ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯇꯝ ꯑꯃꯒꯤ ꯋꯥꯔꯤꯅꯤ, ꯈꯨꯜ ꯑꯃꯗꯅꯤ꯫ ꯇꯣꯝꯕꯤꯁꯅꯥ ꯃꯄꯨꯔꯣꯏꯕ ꯊꯕꯛ ꯆꯠꯊꯣꯛꯀꯗꯧꯔꯦ ꯍꯥꯏꯗꯅ ꯏꯃꯨꯡ ꯃꯥꯡꯒꯣꯜ ꯋꯥꯏ ꯁꯤꯠ ꯅꯥꯟꯅ ꯇꯩꯊꯣꯛꯂꯕ ꯃꯇꯨꯡ, ꯏꯔꯨꯖ ꯃꯥꯏꯊꯖꯔꯗꯨꯅ ꯃꯉꯥꯡ ꯏꯄꯥ ꯃꯍꯥꯛꯀꯤ ꯃꯐꯝꯗ ꯉꯝꯖꯕ ꯍꯩ ꯂꯩ ꯀꯠꯇꯨꯅ ꯌꯥꯏꯐ ꯃꯥꯡꯒꯣꯜ ꯅꯤꯖꯔꯝꯃꯤ꯫ ꯇꯣꯝꯄꯣꯛ ꯃꯥꯒꯤ ꯅꯨꯄꯤꯅ ꯃꯥꯒꯤꯗꯃꯛꯇ ꯍꯣꯠꯅꯖꯔꯤꯕꯗꯨ ꯎꯕꯗ ꯅꯣꯛꯂꯗꯨꯅ ꯍꯥꯏꯔꯛꯏ, "ꯑꯩꯒꯤ ꯅꯨꯄꯤꯁꯦ ꯀꯌꯥꯗ ꯃꯔꯝ ꯃꯣꯛꯈ꯭ꯔꯕꯅꯣ?" ꯇꯣꯝꯕꯤꯁꯅꯥ ꯃꯥꯁꯨ ꯂꯥꯏ ꯈꯨꯔꯨꯝꯕ ꯂꯣꯏꯔꯗꯨꯅ ꯅꯣꯛꯃꯤ ꯅꯣꯛꯃꯤ ꯇꯧꯔꯗꯨꯅ ꯆꯪꯂꯛꯂꯒ ꯈꯨꯝꯂꯛꯏ, "ꯃꯣꯛꯇꯕ ꯌꯥꯔꯤꯕ꯭ꯔꯣ ꯃꯣꯏꯇꯥꯗ? ꯅꯪꯅ ꯃꯔꯝ ꯃꯣꯛꯄꯒꯤꯅꯤꯅꯦ ꯑꯩꯅ ꯅꯪꯅ ꯍꯥꯏꯕꯗ ꯏꯅꯤꯡꯉꯤꯁꯦ꯫" "ꯏꯁ, ꯋꯥꯔꯤꯁꯦ ꯑꯃꯔꯣꯝꯗ ꯆꯠꯈꯤꯗꯧꯔꯦꯀꯣ꯫ ꯌꯨꯝꯊꯪꯅꯕꯒꯤ ꯃꯤꯅꯒ ꯇꯥꯈ꯭ꯔꯗꯤ ꯃꯣꯏꯇꯥꯗ ꯑꯩ ꯏꯀꯥꯏꯖꯩꯀꯣ꯫" "ꯑꯦ, ꯀꯔꯤꯒꯤ ꯏꯀꯥꯏꯗꯣꯏꯕ? ꯑꯩꯒꯤ ꯅꯨꯄꯤꯅ ꯍꯥꯏꯕꯗꯣ ꯑꯩꯅ ꯏꯟꯖꯔꯒ꯫" "ꯌꯥꯝ ꯌꯦꯡꯁꯤꯟꯕ, ꯑꯗꯨꯗ ꯏꯆꯝ ꯆꯝꯅ ꯍꯥꯏꯕꯅꯤꯗ ꯃꯣꯏꯇꯥꯗ꯫ ꯑꯗꯣ ꯀꯌꯥꯝ ꯀꯨꯏꯅ ꯂꯩꯕꯤꯔꯛꯇꯣꯏꯅꯣ ꯍꯟꯗꯛꯅ?" "ꯀꯨꯏꯔꯣꯏꯗ, ꯅꯣꯡ ꯅꯤꯅꯤ ꯈꯛꯇꯅꯤ꯫ ꯃꯁꯦꯝꯒꯨꯝꯕ ꯍꯜꯂꯛꯄ ꯌꯥꯏ꯫ ꯑꯗꯣ ꯏꯃꯥꯗꯤ ꯎꯗꯦ, ꯍꯧꯒꯠꯇ꯭ꯔꯤꯕ꯭ꯔꯣ?" "ꯍꯧꯒꯠꯂꯝꯗꯧ ꯃꯥꯟꯗꯦ ꯃꯣꯏꯇꯥꯗ꯫ ꯇꯨꯝꯖꯁꯅꯨꯗ꯫ ꯑꯍꯜꯅꯕꯨ ꯀꯩ ꯊꯕꯛ ꯇꯧꯗꯣꯏꯅꯣ? ꯉꯥꯏꯍꯥꯛ ꯇꯨꯝꯈꯤꯁꯅꯨ꯫" ꯇꯣꯝꯄꯣꯛ ꯅꯣꯛꯂꯗꯨꯅ, "ꯏꯃꯥꯁꯦ, ꯅꯪꯕꯨ ꯃꯃꯧ ꯑꯣꯏꯅ ꯐꯪꯖꯕꯁꯦ ꯃꯔꯥꯏꯕꯛ ꯌꯥꯝ ꯐꯩꯀꯣ꯫" ꯇꯣꯝꯕꯤꯁꯅꯥ ꯃꯥꯁꯨ ꯅꯣꯛꯇꯨꯅ ꯈꯨꯝꯂꯛꯏ, "ꯏꯃꯥꯗ ꯅꯠꯇꯤꯌꯦ ꯂꯥꯏꯕꯛ ꯐꯔꯤꯁꯦ, ꯑꯩꯁꯨꯅꯤ ꯃꯣꯏꯇꯥꯗ꯫ ꯑꯩꯗꯤ ꯌꯥꯝ ꯆꯥꯎꯊꯣꯛꯆꯩ, ꯑꯁꯨꯛ ꯐꯕꯤ ꯏꯅꯦꯝꯄꯣꯛ ꯑꯃ ꯑꯩꯒꯤ ꯑꯣꯏꯅ ꯐꯪꯖꯕꯁꯦ꯫" "ꯏꯃꯥꯒꯤ ꯂꯥꯏꯕꯛ ꯐꯕꯤ ꯃꯃꯧ, ꯑꯩ ꯑꯃꯨꯛ ꯆꯠꯂꯨꯈꯤꯒꯦ ꯑꯗꯨꯗꯤ꯫ ꯏꯃꯥ ꯍꯧꯒꯠꯂꯛꯂꯒ ꯑꯩ ꯊꯕꯛ ꯆꯠꯈ꯭ꯔꯦꯅ ꯇꯝꯃꯨꯀꯣ ꯅꯪꯅ꯫" "ꯍꯣꯏ, ꯍꯣꯏ, ꯇꯝꯖꯒꯦ ꯃꯣꯏꯇꯥꯗ꯫" "ꯑꯗꯨꯗꯤ ꯆꯠꯂꯨꯈꯤꯒꯦꯀꯣ ꯇꯣꯝꯕꯤ, ꯏꯃꯥꯒ ꯅꯤꯡꯊꯤꯖꯅ ꯂꯩꯃꯤꯟꯅꯔꯝꯃꯨ꯫" "ꯍꯣꯏ ꯃꯣꯏꯇꯥꯗ꯫" ꯇꯣꯝꯄꯣꯛ ꯅꯣꯛꯐꯦꯠ ꯇꯧꯔꯗꯨꯅ ꯃꯥꯒꯤ ꯅꯨꯄꯤꯗ ꯌꯦꯡꯂꯝꯂꯒ ꯊꯣꯛꯈ꯭ꯔꯦ꯫ ꯇꯣꯝꯕꯤꯁꯅꯥ ꯃꯥꯁꯨ ꯃꯄꯨꯔꯣꯏꯕꯅ ꯆꯠꯈꯤꯕꯗꯨ ꯅꯣꯛꯐꯦꯠ ꯇꯧꯅ ꯌꯦꯡꯍꯧꯗꯨꯅ ꯂꯦꯞꯍꯧꯏ꯫ ꯃꯥꯒꯤ ꯅꯨꯄꯥꯅ ꯊꯣꯡꯒꯥꯜ ꯋꯥꯡꯃ ꯍꯦꯛ ꯂꯥꯟꯈꯤꯕꯒ ꯅꯣꯛꯂꯝꯕ ꯃꯤꯅꯣꯛ ꯈꯪꯍꯟ ꯍꯟꯖꯤꯟꯈꯤꯗꯨꯅ ꯁꯇ꯭ꯔ ꯑꯃꯒ ꯂꯣꯏꯅꯅ ꯃꯅꯦꯝꯒꯤ ꯀꯥꯗ ꯆꯪꯂꯛꯏ꯫ ꯑꯗꯨꯒ ꯃꯅꯦꯝꯒꯤ ꯐꯃꯥꯡ ꯑꯗꯨꯗ ꯃꯈ꯭ꯋꯥꯡ ꯃꯦꯠꯇꯨꯅ ꯂꯦꯞꯂꯒ ꯁꯥꯎꯅ ꯑꯌꯥꯛꯄ ꯈꯣꯟꯖꯦꯜ ꯑꯗꯨꯅ ꯍꯧꯗꯣꯔꯛꯏ, "ꯏꯃꯥ! ꯏꯃꯥ! ꯍꯧꯒꯠꯂꯣ! ꯑꯁꯨꯛ ꯊꯦꯡꯂꯕꯁꯤ ꯐꯥꯎꯕ ꯍꯧꯒꯠꯇ꯭ꯔꯤꯕꯁꯤꯕꯨ ꯀꯔꯤꯒꯤꯅꯣ?" ꯄꯤꯁꯛꯇꯤ ꯅꯨꯡꯉꯥꯏꯅ ꯇꯨꯝꯊꯈꯤꯕ ꯃꯇꯥꯡ ꯑꯣꯏꯕꯅ ꯃꯃꯧꯅ ꯉꯥꯡꯂꯤꯕꯗꯨꯒ ꯇꯥꯔꯝꯗꯦ꯫ ꯃꯥꯅ ꯉꯥꯡꯂꯤꯕꯗꯨ ꯃꯅꯦꯝꯅ ꯀꯔꯤꯁꯨ ꯇꯥꯗꯅ ꯅꯨꯡꯉꯥꯏꯅ ꯇꯨꯝꯕꯗꯨ ꯎꯕꯗ ꯃꯅꯦꯝꯒꯤ ꯃꯁꯥ ꯁꯥꯒꯟꯗꯨ ꯄꯥꯏꯗꯨꯅ ꯆꯤꯡꯊꯔꯛꯏ ꯐꯃꯨꯡꯗꯒꯤ꯫ "ꯇꯥꯁꯤꯟꯅꯗꯅ ꯅꯨꯡꯉꯥꯏꯅ ꯇꯨꯝꯂꯒ ꯂꯩꯕꯒꯁꯨ ꯁꯥꯏꯅꯦ꯫ ꯑꯩꯅ ꯉꯟꯇꯥ ꯍꯧꯒꯠꯂꯒ ꯋꯥꯏꯔꯝ ꯇꯩꯗꯅ ꯃꯉꯥꯡ ꯏꯄꯥꯗ ꯃꯩꯔꯥ ꯀꯠꯄ ꯂꯣꯏꯔꯕꯁꯤ ꯐꯥꯎꯕ꯫" ꯄꯤꯁꯛ ꯃꯥꯗꯤ ꯃꯃꯧꯅ ꯑꯗꯨꯝꯅ ꯐꯃꯨꯡꯗꯨꯗꯒꯤ ꯆꯤꯡꯊꯔꯛꯄꯗꯨꯗ ꯈꯪꯄ꯭ꯔꯦꯛ ꯈꯪꯂꯗꯨꯅ ꯃꯁꯥꯗꯨ ꯀꯔꯤꯅꯣꯃ ꯇꯧꯈ꯭ꯔꯦ, ꯑꯍꯜꯒꯤ ꯃꯇꯝꯒ ꯑꯣꯏꯁꯤꯜꯂꯛꯄꯒ꯫ ꯑꯗꯨꯅ ꯇꯨꯝꯄꯥꯛ ꯇꯥꯁꯤꯜꯂꯒ ꯉꯥꯏꯍꯥꯛ ꯐꯝꯂꯒ ꯂꯩꯖꯩ, ꯋꯥꯈꯜ ꯇꯥꯔꯛꯅꯕꯅꯤ ꯍꯥꯏꯗꯨꯅ꯫ ꯃꯇꯧꯗꯨꯗ ꯍꯦꯟꯅ ꯁꯥꯎꯔꯕ ꯇꯣꯝꯕꯤꯁꯅꯥꯅ ꯃꯅꯦꯝꯗ ꯈꯨꯗꯣꯝꯕꯤ ꯊꯤꯜꯂꯗꯨꯅ ꯍꯥꯏꯔꯛꯏ, "ꯆꯥꯛꯇꯣ ꯊꯣꯡꯂꯒ ꯅꯊꯟꯗ ꯑꯗꯨꯝ ꯆꯥꯖꯔꯣ꯫ ꯑꯩꯗꯤ ꯏꯄꯥꯝꯗ ꯆꯥꯔꯨꯔꯒꯦ꯫ ꯏꯄꯥꯝꯒꯤ ꯏꯃꯥꯗꯣ ꯃꯁꯥ ꯌꯥꯝ ꯀꯟꯅ ꯉꯝꯗ꯭ꯔꯤ꯫ ꯑꯗꯨꯒꯤ ꯑꯅꯥꯕ ꯍꯪꯂꯨꯒꯦ꯫ ꯍꯪꯆꯤꯠ ꯍꯜꯂꯛꯀꯅꯤ ꯑꯩ꯫ ꯀꯔꯤꯒꯨꯝꯕ ꯑꯩꯅ ꯏꯄꯥꯝꯗ ꯑꯍꯤꯡ ꯂꯦꯛꯄꯒꯤ ꯋꯥꯔꯤꯁꯦ ꯅꯆꯥꯅꯨꯄꯥ ꯍꯜꯂꯛꯂꯒ ꯍꯦꯛ ꯇꯝꯊꯣꯛꯂꯕ, ꯑꯩꯕꯨ ꯐꯠꯇꯦ ꯍꯥꯏꯖꯅꯨ ꯍꯅꯨꯕꯤ ꯅꯪ꯫" ꯑꯁꯤ ꯍꯥꯏꯔꯝꯂꯒ ꯐꯦꯠ ꯍꯥꯏꯗꯣꯛꯂꯒ ꯊꯣꯛꯈꯤ ꯇꯣꯝꯕꯤꯁꯅꯥ꯫ ꯄꯤꯁꯛ ꯃꯄꯨꯛꯅꯤꯡ ꯅꯨꯡꯁꯤꯅ ꯀꯞꯇꯨꯅ ꯂꯩꯍꯧꯏ꯫ "ꯑꯁꯨꯛ ꯄꯥꯞ ꯆꯦꯟꯕ ꯃꯄꯣꯛ ꯑꯁꯤꯕꯨ ꯀꯔꯤꯅꯣ ꯈꯪꯗ꯭ꯔꯦ ꯑꯩꯁꯨ꯫ ꯏꯆꯥꯅꯨꯄꯥꯅ ꯌꯨꯝꯁꯤꯗ ꯂꯩꯔꯤꯕ ꯃꯈꯩꯗꯤ ꯑꯩꯕꯨ ꯂꯨꯅ ꯇꯧꯁꯤꯟꯅꯕ, ꯏꯆꯥꯅꯨꯄꯥꯅ ꯌꯨꯝꯁꯤꯗꯒꯤ ꯊꯕꯛ ꯍꯦꯛ ꯆꯠꯊꯣꯛꯈ꯭ꯔꯒꯅ ꯑꯩꯕꯨ ꯁꯥ ꯁꯟꯒꯨꯝ ꯇꯧꯕ ꯑꯁꯤꯔ ꯏꯃꯧ ꯐꯪꯕꯒꯤ ꯅꯨꯡꯉꯥꯏꯕ ꯍꯥꯏꯕꯗꯣ?" ꯇꯅꯧ ꯉꯥꯅꯨ ꯊꯣꯡꯂꯗꯨꯅ ꯃꯆꯥꯅꯨꯄꯤ ꯂꯥꯛꯄ ꯉꯥꯏꯔꯤ꯫ ꯍꯧꯖꯤꯛ ꯐꯥꯎꯕ ꯂꯥꯛꯇ꯭ꯔꯤꯕꯁꯤꯕꯨ ꯀꯩꯗꯧꯔꯒ ꯂꯩꯈ꯭ꯔꯖꯥꯠꯅꯣ ꯃꯁꯤꯕꯨ? ꯃꯥꯒꯤ ꯅꯨꯄꯥ, ꯏꯌꯥ ꯅꯨꯄꯥꯗꯨꯁꯨ ꯉꯟꯇꯥ ꯊꯕꯛ ꯆꯠꯈ꯭ꯔꯅꯤ ꯍꯥꯏꯔꯒ꯫ ꯑꯁ, ꯑꯩ ꯉꯥꯏꯕ ꯋꯥꯔꯦꯗ, ꯆꯥꯅꯕꯅ ꯃꯥꯡꯗ ꯊꯝꯂꯒ ꯂꯩꯕꯁꯦ꯫ ꯁꯨꯃꯥꯡꯗ ꯍꯪꯒꯠ ꯍꯟꯗ ꯆꯠꯇꯨꯅ ꯂꯩꯔꯝꯕꯗꯒꯤ ꯊꯣꯡꯒꯥꯜꯗ ꯊꯣꯛꯂꯒ ꯑꯃꯨꯛ ꯂꯩꯈ꯭ꯔꯦ ꯇꯅꯧ꯫ ꯃꯅꯤꯡ ꯆꯪꯂꯨꯔꯒ ꯊꯣꯛꯂꯛꯄꯅꯤ ꯅꯤꯡꯊꯦꯝ꯫ ꯑꯗꯨꯕꯨ ꯃꯥꯅ ꯊꯣꯛꯂꯛꯄꯗ ꯃꯅꯝ ꯅꯨꯡꯁꯤꯔꯕ ꯏꯟꯁꯥꯡꯒꯤ ꯃꯅꯝ ꯅꯝꯂꯛꯄꯗꯨꯗ ꯃꯅꯥꯇꯣꯟꯗꯨ ꯍꯨꯏꯒꯨꯝꯅ ꯁꯨꯠ ꯁꯨꯠ ꯅꯝꯂꯗꯨꯅ ꯍꯥꯏꯖꯔꯤ, "ꯑꯌꯨꯛ ꯑꯉꯟꯕꯁꯤꯗ ꯏꯟꯁꯥꯡ ꯑꯍꯥꯎꯕꯒꯤ ꯅꯨꯡꯁꯤꯔꯕ ꯃꯅꯝ ꯅꯝꯂꯛꯄꯁꯤꯗꯤ ꯆꯥꯛꯀ ꯈꯪꯂꯥꯝ ꯂꯥꯝꯃꯩꯗ ꯑꯩꯗꯤ꯫" ꯊꯥꯗꯣꯏ ꯃꯅꯤꯡ ꯊꯣꯡꯗꯨ ꯁꯥꯐꯨ ꯀꯟꯅ ꯍꯥꯡꯂꯗꯨꯅ ꯊꯣꯔꯛꯂꯒ ꯍꯥꯏꯔꯛꯏ ꯁꯥꯎꯔꯞꯅ, "ꯍꯣ, ꯑꯗ꯭ꯋꯥꯏꯗ ꯍꯨꯏ ꯁꯥꯕꯤꯔꯅꯨ ꯏꯕꯨꯡꯉꯣ꯫ ꯃꯅꯤꯡꯗꯒꯤ ꯊꯣꯔꯛꯂꯕꯗꯤ ꯅꯁꯥꯗꯣ ꯁꯠ ꯁꯠ ꯁꯦꯡꯗꯣꯛꯄꯤꯔꯣ꯫ ꯀꯩꯊꯦꯜ ꯆꯠꯅꯕ ꯅꯝꯂꯤꯕ ꯃꯅꯝ ꯅꯨꯡꯁꯤꯔꯕ ꯏꯟꯁꯥꯡ ꯑꯍꯥꯎꯕꯒꯤ ꯃꯅꯝꯁꯦ ꯅꯪꯒꯤꯅ ꯅꯃꯥ, ꯑꯩꯒꯤꯅ ꯏꯅꯦꯝꯕꯣꯛ ꯑꯁꯤꯅ ꯉꯥꯅꯨ ꯊꯣꯡꯕꯒꯤ ꯃꯅꯝꯅꯤ꯫" ꯅꯤꯡꯊꯦꯝ ꯌꯥꯝ ꯉꯛꯅ, "ꯍꯥ, ꯀꯔꯤꯕ? ꯑꯩꯈꯣꯏ ꯏꯃꯥꯅ ꯉꯥꯅꯨ ꯊꯣꯡꯉꯦꯕ?" "ꯅꯆꯟꯅꯨꯄꯤ ꯁꯛ ꯐꯖꯕꯤꯗꯣ ꯂꯥꯛꯇꯣꯏ ꯃꯥꯜꯂꯦ, ꯑꯗꯨꯒꯤ ꯊꯣꯡꯂꯤꯕ ꯃꯥꯜꯂꯦ꯫ ꯑꯩꯈꯣꯏꯗꯤ ꯂꯨꯍꯣꯡꯕ ꯅꯨꯃꯤꯠ 5ꯅꯤ ꯁꯨꯗ꯭ꯔꯤꯉꯩ ꯇꯣꯉꯥꯟ ꯄꯤꯖꯕꯤꯔꯕꯅꯤꯅ ꯌꯨꯝꯁꯤꯗ ꯍꯥꯏꯅꯤꯡꯕ ꯉꯥꯡꯅꯤꯡꯕ ꯏꯅꯤꯡ ꯇꯝꯕ ꯉꯝꯖꯗꯦ꯫" "ꯋꯥ ꯉꯥꯡꯕꯗ ꯀꯣꯁꯤꯗꯨ ꯀꯣꯠꯂꯅꯨ ꯅꯨꯄꯤ ꯅꯪꯁꯨ꯫ ꯁꯤꯅ ꯐꯠꯇ꯭ꯔꯣ? ꯏꯃꯥꯒ ꯅꯪꯒꯁꯨ ꯈꯠꯅꯗ꯭ꯔꯦ꯫ ꯄꯨꯟꯅ ꯆꯥꯔꯝꯃꯗꯤ ꯏꯃꯥꯒꯤ ꯃꯆꯤꯡꯃꯛꯅꯤ, ꯅꯪꯒꯤ ꯃꯆꯤꯡꯃꯛꯅꯤ꯫ ꯑꯩꯗꯤ ꯌꯨꯝꯁꯤ ꯂꯩꯕ ꯉꯝꯂꯣꯏꯗꯧꯔꯤꯅꯤ꯫" "ꯋꯥꯊꯤ ꯉꯥꯡꯗꯅ ꯂꯩꯔꯅꯨ ꯅꯨꯄꯥ, ꯂꯥꯛꯑꯣ꯫ ꯅꯁꯥ ꯁꯦꯡꯗꯣꯛꯂꯒ ꯀꯩꯊꯦꯜ ꯆꯠꯂꯨꯁꯦ꯫ ꯍꯧꯖꯤꯛꯀꯤ ꯆꯦꯡ ꯆꯔꯥ ꯂꯩꯇ꯭ꯔꯤ꯫" "ꯍꯣꯏ, ꯍꯣꯏ, ꯆꯠꯂꯨꯔꯁꯤ꯫ ꯀꯨꯏꯔꯣꯏꯗ ꯑꯩꯕꯨꯗꯤ꯫ ꯅꯪꯁꯨ ꯂꯣꯏꯁꯤꯜꯂꯒ ꯂꯩꯔꯝꯃꯨ꯫" "ꯀꯨꯏꯔꯛꯀꯅꯨꯀꯣ꯫ ꯅꯨꯡꯁꯥ ꯍꯥꯏꯒꯠꯂꯛꯂꯕꯗꯤ ꯋꯥꯅꯤ ꯀꯩꯊꯦꯜ ꯆꯠꯄꯗꯣ꯫" "ꯑꯗꯨ ꯑꯣꯏꯔꯒꯅ ꯇꯣꯔꯕꯣꯠꯇꯣ ꯆꯝꯐꯨꯠ ꯆꯥꯔꯒ ꯂꯣꯏꯔꯦ ꯀꯩꯅꯣ ꯉꯁꯤ ꯑꯌꯨꯛꯀꯤꯗꯤ꯫" "ꯑꯣꯏꯗ ꯋꯥ ꯉꯥꯡꯅꯁꯤ ꯇꯥꯗ꯫ ꯐꯔꯦꯁꯦ, ꯑꯩ ꯏꯁꯥ ꯁꯦꯡꯗꯣꯔꯛꯈꯤꯒꯦ꯫" ꯇꯣꯝꯕꯤꯁꯅꯥ ꯁꯟ ꯒꯥꯔꯤꯗꯒꯤ ꯍꯦꯛ ꯀꯨꯝꯊꯔꯛꯄꯒ ꯎꯔꯦ ꯃꯃꯥꯅ ꯃꯥꯕꯨ ꯃꯈꯣꯏꯒꯤ ꯊꯣꯡꯒꯥꯜ ꯑꯗꯨꯗ ꯍꯪꯒꯠ ꯍꯟꯗ ꯆꯠꯇꯨꯅ ꯉꯥꯏꯔꯤꯕꯗꯨ꯫ ꯃꯗꯨ ꯎꯕꯗ ꯅꯣꯛꯐꯦꯠ ꯇꯧꯔꯗꯨꯅ ꯁꯟ ꯒꯥꯔꯤ ꯊꯧꯔꯤꯕ ꯅꯨꯄꯥ ꯑꯗꯨꯗ ꯁꯦꯜ ꯄꯤꯔꯝꯂꯒ ꯃꯃꯥꯕꯨ ꯀꯧꯗꯨꯅ ꯆꯦꯜꯂꯛꯏ꯫ "ꯏꯃꯥ, ꯑꯩ ꯂꯥꯛꯑꯦ!" ꯇꯅꯧꯁꯨ ꯃꯆꯥꯅꯨꯄꯤ ꯂꯥꯛꯄ ꯎꯕꯗ ꯍꯔꯥꯎꯔꯗꯨꯅ, "ꯏꯆꯥ ꯂꯥꯛꯂꯦꯗꯅ, ꯏꯃꯥꯗꯤ ꯏꯆꯥ ꯉꯥꯏꯕꯗ ꯋꯥꯔꯕꯅꯤ ꯈꯪꯂꯕ꯭ꯔꯣ?" "ꯋꯥꯕꯒ ꯂꯥꯏꯔꯤ ꯏꯃꯥ, ꯑꯩꯅ ꯊꯣꯡꯂꯝꯃꯨ ꯍꯥꯏꯕ ꯏꯟꯁꯥꯡꯗꯣ ꯊꯣꯡꯂꯕ꯭ꯔꯣ?" "ꯊꯣꯡꯉꯦ, ꯊꯣꯡꯉꯦ꯫ ꯏꯆꯥꯅ ꯆꯥꯅꯤꯡꯉꯦ ꯍꯥꯏꯕ ꯏꯟꯁꯥꯡꯕꯨ ꯏꯃꯥꯅ ꯊꯣꯡꯗꯦ ꯍꯥꯏꯕ꯭ꯔꯗꯣ?" "ꯑꯗꯨꯗꯤ ꯆꯥꯔꯁꯤ ꯏꯃꯥ, ꯑꯩ ꯆꯥꯛ ꯌꯥꯝ ꯂꯥꯝꯃꯦꯕ꯫ ꯉꯥꯅꯨꯒꯤ ꯃꯐꯩ ꯑꯀꯟꯕꯗꯣ ꯆꯤꯛꯊꯔꯒꯦ ꯍꯦꯛꯇ ꯉꯁꯤꯗꯤ꯫ ꯌꯨꯝ ꯍꯦꯛ ꯄꯥꯟꯈꯤꯕ ꯅꯨꯃꯤꯠꯇꯒꯤ ꯏꯈꯨꯠꯅ ꯊꯣꯡꯂꯒ ꯆꯥꯕꯒ ꯐꯪꯗꯦ ꯉꯥꯅꯨꯒꯁꯦ꯫ ꯌꯦꯟ ꯐꯥꯎ ꯆꯥꯕ ꯐꯪꯗꯦ, ꯑꯩꯈꯣꯏꯒꯤ ꯃꯥꯏꯕꯤ ꯆꯪꯗꯧꯕꯤ ꯏꯅꯦꯝꯄꯣꯛ ꯑꯗꯨꯅ ꯌꯥꯗꯗꯅ꯫" "ꯅꯨꯡꯉꯥꯏꯇꯕ ꯋꯥꯈꯜ ꯈꯟꯒꯅꯨ ꯏꯆꯥꯁꯤꯗꯤ꯫ ꯑꯥꯗ ꯆꯥꯗ꯭ꯔꯁꯨ ꯁꯤꯗ ꯏꯆꯥꯅ ꯂꯥꯛꯄ ꯅꯨꯃꯤꯠ ꯈꯨꯗꯤꯡ ꯃꯈꯜ ꯃꯈꯜ ꯊꯣꯡꯂꯒ ꯄꯤꯖꯔꯒ ꯂꯣꯏꯔꯦꯗꯅ꯫ ꯑꯗꯨ ꯈꯟꯗꯅ ꯅꯌꯥꯅꯨꯄꯥꯅ ꯊꯕꯛ ꯆꯠꯊꯣꯛꯈ꯭ꯔꯤꯉꯩ ꯂꯥꯛꯏꯅꯦ ꯏꯃꯥ꯫" ꯅꯣꯛ ꯅꯣꯛꯇꯅ ꯋꯥꯔꯤ ꯁꯥꯟꯅꯗꯨꯅ ꯏꯃꯨꯡ ꯆꯪꯈ꯭ꯔꯦ ꯃꯃꯥ ꯃꯆꯥ ꯑꯅꯤꯗꯨ, ꯑꯗꯨꯒ ꯃꯃꯥꯡ ꯊꯣꯡꯒꯗꯨ ꯆꯦꯠꯅ ꯂꯣꯟꯁꯤꯟꯈ꯭ꯔꯦ꯫ ꯊꯥꯗꯣꯏ ꯑꯃꯗꯤ ꯅꯤꯡꯊꯦꯝꯁꯨ ꯀꯩꯊꯦꯜ ꯆꯠꯅꯕ ꯊꯣꯛꯂꯛꯄꯅꯤ꯫ ꯊꯣꯡ ꯂꯣꯟꯁꯤꯟꯈꯤꯕ ꯎꯕꯗ ꯅꯤꯡꯊꯦꯝꯅ, "ꯊꯣꯡ ꯂꯣꯟꯁꯤꯜꯂꯒ ꯆꯥꯕꯁꯤꯅ ꯃꯍꯥꯎ ꯈꯔ ꯍꯦꯟꯅ ꯂꯩꯕ ꯃꯥꯜꯂꯤꯅꯦ ꯅꯨꯄꯤ꯫ ꯑꯩꯈꯣꯏꯒꯤ ꯑꯍꯥꯎꯕ ꯑꯃ ꯊꯣꯡꯕꯗꯗꯤ ꯇꯦꯡꯀꯣꯠ ꯑꯆꯧꯕ ꯑꯃ ꯊꯟꯀꯣꯛ ꯇꯧꯈꯩ ꯊꯤꯟꯕꯅꯤ꯫ ꯃꯣꯏꯒꯤ ꯊꯣꯡꯕ ꯀꯥꯟꯗꯅ ꯊꯣꯡꯒ ꯂꯣꯟꯁꯤꯜꯂꯒ ꯆꯥꯗꯅ꯫ ꯈꯪꯅꯤ, ꯁꯤꯗꯩꯗꯤ ꯑꯩꯈꯣꯏꯁꯨ ꯊꯣꯡ ꯂꯣꯜꯂꯒ ꯆꯥꯒꯦ꯫" "ꯇꯥꯗ, ꯇꯥꯅꯤꯡꯗꯦꯀꯣ ꯌꯥꯝꯅ꯫ ꯃꯤꯅ ꯑꯍꯥꯎꯕ ꯆꯥꯔꯒ ꯌꯥꯝ ꯀꯜꯂꯛꯄ꯭ꯔꯣ ꯅꯪ? ꯃꯤꯅ ꯐꯠꯇꯕ ꯇꯧꯔꯦꯅ ꯑꯩꯈꯣꯏꯁꯨ ꯇꯧꯗꯧ ꯅꯠꯇꯦ꯫ ꯇꯧꯕꯇꯕꯨ ꯌꯥꯗꯦ ꯍꯥꯏꯕꯗꯨꯃꯗꯤ ꯈꯪꯍꯟꯒꯗꯕꯅꯤ꯫ ꯑꯩꯈꯣꯏꯅꯤꯁꯨ ꯊꯥ ꯑꯃꯗ ꯑꯍꯥꯎꯕ ꯊꯣꯡꯕ ꯅꯣꯡꯃꯇꯪ ꯑꯣꯏꯔꯁꯨ ꯆꯥꯔꯤꯗꯅ꯫" ꯊꯣꯡꯒ ꯂꯣꯟꯁꯤꯟꯈꯤꯕꯁꯤꯗ ꯍꯦꯛ ꯁꯥꯎꯅꯤꯡꯉꯛꯄ꯫ "ꯁꯥꯎꯕꯤꯔꯨꯅꯨ, ꯁꯥꯎꯕꯤꯔꯨꯅꯨ꯫ ꯍꯧꯖꯤꯛꯇꯤ ꯀꯥꯂꯤꯒꯤ ꯃꯇꯝꯅꯤ, ꯆꯨꯔꯨꯡꯅꯤ ꯑꯃꯨꯛ꯫ ꯃꯥꯅ ꯇꯧꯕꯅ ꯃꯥꯅ ꯐꯪꯕꯅꯤ, ꯑꯩꯅ ꯇꯧꯕꯅ ꯑꯩꯅ ꯐꯪꯕꯅꯤ꯫ ꯑꯩꯈꯣꯏ ꯑꯅꯤꯗ ꯃꯤꯉꯣꯟꯗ ꯀꯥꯏꯔꯣꯏꯁꯤ꯫ ꯍꯌꯦꯡ ꯍꯪꯆꯤꯠꯇ ꯇꯥꯏꯕꯪ ꯐꯥꯎꯒꯗꯕꯒꯤ ꯉꯥꯏꯔꯒ ꯂꯩꯔꯤꯕ ꯏꯆꯥꯁꯦ ꯃꯕꯣꯛꯀ ꯃꯅꯦꯒꯒꯤ ꯃꯆꯠꯁꯤ ꯎꯕꯗ ꯐꯅꯤꯒ ꯊꯥꯖꯔꯛꯇ꯭ꯔꯦ ꯑꯩꯗꯤ꯫ ꯐꯅꯤ ꯐꯅꯤ, ꯃꯣꯏꯒꯤ ꯃꯆꯥ ꯅꯠꯇꯦ, ꯑꯩꯈꯣꯏꯅꯤꯒꯤ ꯏꯆꯥꯅꯤ꯫ ꯀꯗꯥꯏꯅꯣ ꯈꯥꯎꯒꯗꯣ ꯄꯤꯔꯣ, ꯑꯩ ꯄꯥꯏꯔꯛꯀꯦ꯫ ꯋꯥꯍꯟ ꯌꯥꯄꯣꯟꯇꯦꯅꯦ ꯑꯩꯒꯤ ꯅꯨꯄꯤꯁꯦ꯫ ꯏꯆꯥ ꯄꯜꯂꯨꯕꯗꯒꯤ ꯈꯪꯅꯨꯡ ꯅꯨꯡꯁꯤꯔꯛꯏꯔꯕ ꯑꯩꯁꯦ? ꯅꯠꯇ꯭ꯔꯗꯤ ꯀꯩꯅꯣ? ꯁꯣꯝꯗ ꯄꯤꯁꯛ ꯃꯥꯁꯨ ꯏꯔꯨꯖꯊꯣꯛꯂꯒ ꯆꯥꯛ ꯊꯣꯡꯅꯕ ꯆꯪꯂꯛꯏ ꯆꯥꯛꯈꯨꯝꯗ꯫ ꯂꯩꯔꯪ ꯃꯩ ꯍꯧꯒꯠꯂꯒ ꯆꯐꯨꯗ ꯏꯁꯤꯡ ꯍꯥꯞꯇꯨꯅ ꯊꯥꯡꯒꯠꯈ꯭ꯔꯒ ꯆꯦꯡ ꯑꯣꯟꯒꯦ ꯍꯥꯏꯗꯨꯅ ꯆꯦꯡꯐꯨ ꯃꯈꯨꯝ ꯍꯥꯡꯂꯨꯕꯗ ꯆꯦꯡ ꯑꯈꯩꯕꯗꯤ ꯑꯃꯠꯇ ꯂꯩꯔꯝꯗ꯭ꯔꯦ꯫ ꯀꯔꯤ ꯃꯧꯅꯣꯅꯦ ꯃꯁꯤꯒꯤ ꯃꯧꯁꯤꯕꯣ? ꯑꯩꯅ ꯆꯦꯡꯐꯨꯁꯦ ꯑꯁꯨꯝꯅ ꯆꯦꯡ ꯌꯥꯎꯗꯅ ꯊꯝꯒꯅꯨ ꯍꯥꯏꯔꯒ ꯍꯦꯛꯇ ꯊꯅꯝꯃꯤ꯫ ꯏꯆꯥꯅꯨꯄꯥ ꯂꯩꯔꯤꯉꯩꯗꯗꯤ ꯑꯩꯅ ꯍꯥꯏꯕꯒ ꯂꯧꯕ ꯁꯥꯔꯝꯃꯤ꯫ ꯏꯆꯥꯅꯨꯄꯥꯅ ꯊꯕꯛ ꯍꯦꯛ ꯆꯠꯊꯣꯛꯈ꯭ꯔꯕ ꯑꯩꯅ ꯉꯥꯡꯕ ꯂꯧꯕꯤꯕ ꯀꯥꯏ꯫ ꯃꯥꯅ ꯑꯗꯨꯝ ꯑꯩꯉꯣꯟꯗ ꯑꯣꯟꯁꯤꯜꯂꯛꯂꯒ ꯆꯥꯏꯅꯦ꯫ ꯈꯪꯗ꯭ꯔꯦꯗ ꯇꯧꯔꯤꯁꯦ, ꯄꯤꯁꯛ ꯑꯩꯒꯤ ꯃꯄꯣꯛꯁꯤꯗ꯫ ꯑꯁꯤ ꯍꯥꯏꯗꯨꯅ ꯆꯦꯡꯗꯨ ꯅꯥꯆꯜ ꯑꯃ ꯍꯥꯟꯅ ꯈꯩꯔꯗꯨꯅ ꯍꯧꯖꯤꯛꯀꯤ ꯊꯣꯡꯅꯕ ꯈꯩꯔꯝꯃꯤ ꯄꯤꯁꯛ꯫ ꯎꯆꯤꯟ ꯅꯥꯆꯤꯟꯅ ꯆꯦꯡ ꯈꯩꯗꯨꯅ ꯑꯣꯜꯂꯕ ꯇꯨꯡ ꯆꯥꯝꯗꯨꯅ ꯁꯨꯈꯤꯕꯒ ꯏꯟꯁꯥꯡ ꯁꯦꯝꯅꯕ ꯌꯦꯡꯂꯛꯄꯗ ꯏꯟꯁꯥꯡꯁꯨ ꯑꯃꯠꯇ ꯂꯩꯔꯝꯗ꯭ꯔꯦ꯫ ꯌꯦꯟꯗꯦꯝ ꯃꯀꯥ ꯑꯃꯅꯤ ꯅꯠꯇꯅ꯫ ꯌꯦꯟꯗꯦꯝ ꯃꯀꯥꯗꯨ ꯄꯥꯏꯗꯨꯅ ꯌꯦꯡꯂꯗꯨꯅ ꯄꯤꯁꯛ, "ꯌꯦꯟꯗꯦꯝꯁꯤꯈꯛꯅ ꯀꯔꯤꯅꯣ ꯑꯩꯅ ꯊꯣꯡꯗꯧꯔꯤꯕ ꯏꯟꯁꯥꯡꯁꯤꯕꯣ? ꯉꯥꯔꯤ ꯂꯩꯔꯤ ꯖꯥꯠꯂꯥ? ꯑꯃꯨꯛꯇ ꯌꯦꯡꯒꯦ꯫" ꯑꯁꯤ ꯍꯥꯏꯗꯨꯅ ꯉꯥꯔꯤ ꯍꯥꯞꯄ ꯂꯨꯕꯥꯛ ꯑꯗꯨꯗ ꯑꯃꯨꯛ ꯌꯦꯡꯂꯨꯕꯗꯨꯗꯗꯤ ꯉꯥꯔꯤ ꯃꯀꯣꯛ ꯈꯔ ꯅꯠꯇꯅ ꯑꯃꯠꯇ ꯂꯩꯔꯝꯗ꯭ꯔꯦ꯫ ꯐꯔꯦ ꯁꯤꯅꯤ ꯍꯦꯛ, ꯑꯃꯕꯨ ꯂꯩꯇ꯭ꯔꯗꯤ ꯑꯃꯠꯇ ꯂꯩꯔꯝꯃꯔꯣꯏꯗꯧꯅꯤ꯫ ꯂꯣꯠꯁꯤꯜꯂꯒ ꯊꯅꯝꯃꯤ ꯑꯣꯏꯔꯝꯒꯅꯤꯕ ꯃꯧꯅ꯫ ꯉꯔꯥꯡꯗꯅꯤ ꯉꯥꯔꯤꯗꯣ ꯂꯨꯕꯥꯛ ꯇꯪꯈꯥꯏ ꯍꯦꯟꯅ ꯌꯥꯎꯍꯧꯕꯗꯣ꯫ ꯃꯥꯅ ꯃꯄꯥꯝꯗ ꯂꯩꯈ꯭ꯔꯤꯉꯩ ꯑꯩꯅ ꯆꯥꯊꯣꯛꯂꯝꯃꯅꯤ ꯈꯟꯗꯅ ꯂꯣꯠꯁꯤꯜꯂꯒ ꯊꯅꯝꯒꯅꯦꯕ꯫ ꯏꯃꯧꯅ ꯑꯁꯨꯛ ꯄꯤꯖꯅꯤꯡꯗ꯭ꯔꯕꯨ ꯑꯩꯅ ꯀꯔꯤꯒꯤ ꯊꯤꯔꯨꯅꯤ ꯑꯃꯨꯛ? ꯊꯨꯝ ꯇꯣꯠꯂꯒ ꯆꯥꯔꯒꯦ ꯍꯧꯖꯤꯛꯀꯤꯗꯤ꯫ ꯍꯣꯔꯦꯟ ꯅꯨꯃꯤꯗꯥꯡꯒꯤꯗꯤ ꯏꯆꯥ ꯅꯨꯄꯥꯅ ꯁꯥꯕꯤꯕ ꯈꯨꯗꯣꯞ ꯃꯆꯥꯁꯦ ꯀꯥꯏꯊꯣꯛꯂꯒ ꯉꯥꯆꯦꯠ ꯊꯨꯝꯆꯦꯠ ꯂꯩꯕ ꯇꯥꯕꯅꯤ꯫ ꯁꯤ ꯍꯥꯏꯗꯨꯅ ꯆꯥꯛꯇꯨ ꯂꯣꯏꯁꯤꯟꯅꯕ ꯍꯣꯠꯅꯔꯝꯃꯤ ꯄꯤꯁꯛ꯫ ꯇꯣꯝꯕꯤꯁꯅꯥ ꯉꯥꯅꯨ ꯃꯈꯣꯡꯒꯗꯨ ꯁꯥꯏꯗꯦꯛꯂꯒ ꯍꯥꯏꯔꯛꯏ, "ꯏꯃꯥ, ꯌꯥꯝ ꯍꯥꯎꯏ ꯉꯥꯅꯨ ꯊꯣꯡꯕꯁꯦ ꯉꯁꯤꯗꯤ꯫ ꯑꯩꯅ ꯆꯥꯅꯤꯡꯅ ꯆꯥꯕꯒꯤꯔ ꯍꯥꯏꯕꯗꯤ ꯈꯪꯗꯦꯀꯣ꯫" "ꯏꯃꯥꯅ ꯏꯆꯥꯅ ꯆꯥꯅꯤꯡꯉꯤ ꯍꯥꯏꯕꯗꯨꯗ ꯍꯥꯎꯅ ꯊꯣꯡꯉꯤꯅꯤ ꯀꯩꯅꯣ, ꯇꯣꯝꯕꯤꯁꯅꯥ꯫" "ꯑꯗꯨ ꯏꯃꯥ, ꯇꯥꯆꯧꯒ ꯏꯅꯝꯃꯒꯒꯤ ꯁꯔꯨꯛ ꯊꯤꯟꯈ꯭ꯔꯕ꯭ꯔꯣ?" "ꯍꯩ, ꯇꯣꯝꯕꯤꯁꯅꯥ, ꯆꯥꯔꯤ ꯊꯛꯂꯤꯉꯩꯗ ꯃꯣꯏ ꯑꯅꯤꯒꯤ ꯋꯥꯔꯤ ꯄꯜꯂꯛꯀꯅꯨ, ꯄꯨꯛ ꯊꯟꯒꯦ ꯇꯧꯏ꯫" "ꯊꯤꯜꯂꯤ ꯊꯤꯟꯗꯦꯗꯣ ꯍꯥꯏꯔꯛꯑꯣ, ꯃꯃꯤꯡ ꯄꯟꯗ꯭ꯔꯁꯨ꯫" "ꯊꯤꯟꯗꯦ, ꯊꯤꯟꯗꯦ꯫ ꯅꯅꯝꯃꯗꯤ ꯃꯁꯥ ꯋꯥꯏ ꯁꯪꯗꯕꯅꯤꯅ ꯆꯥꯕ ꯐꯠꯇꯦꯅ ꯊꯤꯟꯗꯕꯅꯤ꯫ ꯅꯪ ꯇꯥꯆꯧꯒꯤ ꯁꯔꯨꯛ ꯊꯤꯜꯂꯁꯨ ꯑꯩꯈꯣꯏꯅ ꯎꯗꯕꯅꯤꯅ ꯂꯣꯟꯅ ꯆꯥꯔꯝꯅꯤ ꯍꯥꯏꯗꯅ ꯊꯤꯟꯗꯦ꯫ ꯍꯣꯏꯗ, ꯊꯤꯟꯗ꯭ꯔꯁꯨ ꯌꯥꯔꯦ꯫ ꯍꯌꯦꯡ ꯃꯃꯤꯠ ꯃꯃꯥꯏ ꯄꯥꯡꯂꯕ ꯃꯇꯝꯗ ꯆꯥꯖꯔꯁꯅꯤ꯫ ꯑꯗꯣ ꯏꯃꯥ, ꯉꯥꯅꯨ ꯈꯛꯇꯪ ꯆꯥꯕꯁꯦ ꯏꯄꯦꯟ ꯄꯦꯟꯗꯦ꯫ ꯍꯣꯔꯦꯟ ꯅꯨꯃꯤꯗꯥꯡꯒꯤ ꯅꯨꯄꯥꯈꯩꯅ ꯊꯛꯄꯗꯣ ꯑꯗꯨ ꯂꯩꯔꯒ ꯊꯛꯁꯦꯕ꯫ ꯌꯥꯏꯅꯦ ꯑꯗꯨꯁꯨ꯫ ꯇꯣꯝꯕꯤꯁꯅꯥ, ꯃꯍꯥꯎ ꯌꯦꯡꯕ ꯑꯣꯏꯅ꯫ ꯑꯩꯁꯨ ꯃꯍꯥꯎ ꯌꯥꯝ ꯌꯦꯡꯅꯤꯡꯉꯤ, ꯑꯗꯨꯒꯤ ꯍꯥꯏꯔꯤꯅꯤ ꯏꯃꯥꯗ꯫ ꯏꯃꯥ ꯂꯩꯔꯨꯒꯦ ꯍꯣꯔꯦꯟ, ꯑꯗꯨꯒ ꯃꯔꯤꯔꯒ ꯆꯥꯊꯣꯛꯁꯤ꯫ ꯏꯃꯥ ꯏꯆꯥꯅ ꯌꯨ ꯊꯛꯂꯒ ꯉꯥꯅꯨ ꯆꯥꯕꯗ ꯃꯄꯥ ꯀꯅꯥꯅ ꯊꯤꯡꯗꯣꯏꯕ? ꯏꯃꯥ, ꯇꯨꯃꯤꯟ ꯂꯩꯌꯣꯃꯤ ꯅꯪꯕꯣ꯫ ꯃꯤꯅ ꯇꯥꯈ꯭ꯔꯗꯤ ꯐꯖꯅ ꯉꯥꯡꯅꯕꯤꯔꯔꯣꯏꯕ ꯏꯃꯥ ꯏꯆꯥ꯫ ꯃꯅꯨꯡꯗ ꯐꯠꯇ꯭ꯔꯁꯨ ꯃꯄꯥꯟꯗꯗꯤ ꯑꯐꯕ ꯁꯥꯁꯤ ꯍꯥꯏꯕ ꯏꯃꯥ ꯅꯪꯕꯣ꯫ ꯆꯨꯝꯃꯤ, ꯏꯆꯥꯅ ꯍꯥꯏꯕ ꯌꯥꯝ ꯆꯨꯝꯃꯤ꯫ ꯆꯨꯝꯗ꯭ꯔꯗꯤ? ꯑꯁꯤ ꯍꯥꯏꯗꯨꯅ ꯃꯃꯥ ꯃꯆꯥ ꯑꯅꯤꯗꯨ ꯍꯧꯅ ꯅꯣꯛꯏ꯫ ꯁꯣꯝꯗ ꯊꯥꯗꯣꯏ ꯃꯅꯥꯀꯣꯡ ꯃꯦꯟꯁꯤꯟꯗꯨꯅ ꯈꯥꯡꯏ꯫ ꯃꯅꯦꯝꯒ ꯃꯆꯟꯅꯨꯄꯤꯒꯅ ꯑꯃꯨꯛ ꯑꯃꯨꯛ ꯀꯟꯅ ꯀꯟꯅ ꯅꯣꯛꯂꯛꯄꯗꯨꯗ ꯃꯥꯒꯤ ꯅꯨꯄꯤꯅ ꯅꯥꯀꯣꯡ ꯃꯦꯟꯁꯤꯜꯂꯤꯕꯗꯨ ꯎꯕꯗ ꯉꯛꯅ ꯍꯥꯏꯔꯛꯏ ꯅꯤꯡꯊꯦꯝꯅ꯫ "ꯀꯩꯗꯧꯔꯒꯦ ꯊꯥꯗꯣꯏ? ꯅꯥꯀꯣꯡꯒ ꯑꯃꯨꯛ ꯃꯦꯜꯂꯤꯗꯨꯅ?" "ꯅꯥꯀꯟꯗꯒꯤ ꯀꯟꯅ ꯀꯟꯅ ꯅꯣꯛꯂꯛꯏꯁꯤ ꯇꯥꯗ꯭ꯔꯣ ꯇꯥꯗ ꯅꯪꯕꯣ? ꯏꯆꯥꯒꯁꯦ ꯃꯅꯥ ꯄꯪꯂꯒ ꯄꯣꯛꯂꯛꯄ ꯇꯥꯔꯦ꯫" "ꯇꯥꯗꯦꯗ ꯑꯩꯗꯤ꯫ ꯑꯩꯅ ꯇꯥꯔꯤꯁꯤꯗꯤ ꯉꯥꯅꯨꯅ ꯈꯣꯡꯕꯅꯤ꯫" "ꯉꯥꯅꯨꯅ ꯈꯣꯡꯕ ꯅꯠꯇꯤꯌꯦ, ꯉꯁꯥꯏꯗꯒꯤ ꯈꯦꯔꯤꯁꯦ ꯏꯃꯥꯒ ꯇꯣꯝꯕꯤꯁꯅꯥꯒꯅ ꯅꯣꯛꯄꯒꯤꯅꯤ꯫" "ꯍꯥ? ꯀꯩꯅꯣ ꯍꯥꯏꯁꯤꯕꯣ? ꯑꯩꯗꯤ ꯃꯤꯅ ꯅꯣꯛꯄ ꯃꯈꯣꯜ ꯃꯥꯟꯗꯦꯗ, ꯉꯁꯥꯏꯗꯒꯤ ꯈꯣꯡꯂꯤꯕ ꯃꯈꯣꯜ ꯑꯁꯦ꯫" "ꯇꯥꯗ, ꯈꯣꯡꯕ ꯅꯠꯇꯦ, ꯏꯃꯥꯒ ꯇꯣꯝꯕꯤꯁꯅꯥꯒꯅ ꯅꯣꯛꯄꯒꯤ ꯃꯈꯣꯜꯅꯤ ꯍꯥꯏꯕꯅꯤ꯫ ꯊꯥꯖꯗ꯭ꯔꯒ ꯇꯨꯃꯤꯟꯅ ꯉꯥꯏꯍꯥꯛ ꯂꯩꯔꯒ ꯇꯥꯎ꯫" "ꯇꯥꯒꯦ, ꯇꯥꯒꯦ꯫" ꯅꯤꯡꯊꯦꯝ ꯉꯥꯏꯍꯥꯛ ꯇꯨꯃꯤꯟꯅ ꯂꯩꯗꯨꯅ ꯇꯥꯔꯝꯃꯤ꯫ ꯍꯧꯖꯤꯛꯇ ꯃꯌꯦꯛ ꯁꯦꯡꯅ ꯇꯥꯔꯛꯂꯦ ꯈꯣꯟꯖꯦꯜ ꯑꯗꯨ꯫ "ꯍꯣꯏꯅꯦ, ꯃꯥꯅꯤꯅꯦ꯫ ꯏꯃꯥꯒ ꯇꯣꯝꯕꯤꯁꯅꯥꯒꯅ ꯅꯣꯛꯄꯒꯤ ꯃꯈꯣꯜꯅꯤꯅꯦ ꯑꯩꯅ ꯉꯁꯥꯏꯗꯒꯤ ꯉꯥꯅꯨꯅ ꯈꯣꯡꯕꯅꯤ ꯈꯜꯂꯤꯁꯦ꯫ ꯀꯩꯅꯣ, ꯑꯩꯕꯨ ꯉꯛꯏꯗ ꯌꯥꯝꯅ꯫ ꯃꯤꯅ ꯅꯣꯛꯄꯕꯨ ꯉꯥꯅꯨꯅ ꯈꯣꯡꯕꯗꯧꯅ ꯅꯣꯛꯏꯅꯦ꯫ ꯖꯥꯠ ꯖꯥꯠ ꯃꯇꯝꯁꯤ ꯇꯧꯔꯤꯁꯤꯡꯁꯦ꯫ ꯇꯥꯗ, ꯑꯩ ꯄꯥꯈꯠꯂꯦ ꯌꯥꯝꯅ꯫" "ꯃꯤꯅ ꯅꯣꯛꯂꯒ ꯀꯔꯤꯗ ꯄꯥꯈꯠꯂꯤꯅꯣ ꯅꯪꯅ ꯊꯥꯗꯣꯏ?" "ꯑꯩꯅ ꯄꯥꯈꯠꯂꯤꯁꯦ ꯑꯇꯩꯒꯤ ꯅꯠꯇꯦ꯫ ꯑꯍꯜꯁꯤꯡꯅ ꯍꯥꯏꯅꯕꯗ ꯑꯉꯥꯡ ꯃꯤꯔꯣꯜꯂꯤꯉꯩ ꯈꯪꯕ ꯐꯠꯇꯦ ꯍꯥꯏꯌꯦ꯫ ꯑꯗꯣ ꯑꯩꯗꯤ ꯏꯃꯥꯒ ꯇꯣꯝꯕꯤꯁꯅꯥꯒ ꯍꯦꯛ ꯄꯨꯟꯈ꯭ꯔꯕ ꯅꯨꯃꯤꯠꯇꯣ ꯑꯗꯨꯃꯛ ꯈꯪꯉꯤ꯫ ꯃꯁꯤꯗꯅꯤ ꯑꯩꯅ ꯌꯥꯝ ꯄꯥꯈꯠꯂꯤꯁꯦ ꯇꯥꯗ꯫" "ꯑꯗꯨ ꯑꯣꯏꯔꯒꯅ ꯅꯃꯤꯠ ꯅꯃꯥꯏ ꯄꯥꯡꯗ꯭ꯔꯤꯕ ꯐꯥꯎꯕꯗꯤ ꯑꯥꯗ ꯏꯅꯦꯝꯕꯣꯛꯀꯤ ꯃꯅꯥꯛꯇ ꯂꯩꯔꯨꯔꯒꯦꯔꯣ?" "ꯌꯥꯏꯌꯦ꯫ ꯌꯨꯝ ꯁꯦꯡꯕ ꯂꯣꯏꯔꯒ ꯁꯤꯗ ꯑꯃꯨꯛ ꯂꯥꯛꯄ꯫" "ꯑꯗꯨꯝꯅ ꯇꯧꯔꯁꯤ꯫ ꯅꯠꯇ꯭ꯔꯗꯤ ꯏꯆꯥꯗꯣ ꯇꯥꯏꯕꯪ ꯐꯥꯎꯔꯛꯄꯗ ꯐꯤꯕꯝ ꯑꯃ ꯇꯥꯔꯣꯏ ꯍꯥꯏꯕ ꯑꯩ ꯈꯪꯉꯤ꯫ ꯏꯆꯥꯅ ꯐꯤꯕꯝ ꯆꯥꯗꯅ ꯂꯩꯕꯗꯣ ꯃꯄꯥ ꯑꯃ ꯑꯣꯏꯅ ꯑꯩꯗꯤ ꯌꯦꯡꯕ ꯉꯝꯂꯣꯏ꯫ ꯑꯗꯨꯅ ꯁꯣꯏꯗ꯭ꯔꯤꯉꯩ ꯑꯐꯕ ꯈꯣꯡꯊꯥꯡ ꯍꯥꯟꯅ ꯊꯥꯡꯍꯧꯗꯕ ꯌꯥꯗꯦ꯫" "ꯏꯃꯥꯗ ꯍꯥꯟꯅ ꯍꯥꯏꯕꯤꯔꯣ ꯇꯥꯗꯅ꯫ ꯑꯩꯅ ꯍꯥꯏꯔꯗꯤ ꯑꯃꯨꯛ ꯈꯠꯅꯔꯛꯑꯅꯤ꯫ "ꯍꯣꯏ, ꯍꯣꯏ, ꯍꯣꯔꯦꯟ ꯅꯨꯃꯤꯗꯥꯡ ꯆꯥꯛ ꯇꯣꯛꯄꯒ ꯆꯠꯂꯒ ꯍꯥꯏꯔꯨꯔꯒꯦ ꯑꯩ꯫" "ꯑꯌꯣ, ꯑꯁ, ꯅꯆꯥꯁꯦ ꯃꯈꯣꯡ ꯌꯥꯝ ꯌꯥꯎꯗꯧꯔꯤ ꯇꯥꯗ, ꯄꯪꯀꯥꯎꯗ ꯀꯥꯎꯏ ꯃꯤ ꯃꯈꯣꯡꯁꯤꯅ꯫" "ꯁꯥꯖꯦꯜ ꯇꯧꯔꯤ ꯑꯣꯏꯔꯝꯅꯤ, ꯍꯌꯦꯡ ꯃꯕꯣꯛꯅ ꯐꯨꯅꯕ ꯇꯥꯟꯅꯕꯗ ꯆꯦꯟꯅꯕ꯫" "ꯑꯣꯏꯔꯝꯕ ꯇꯥꯏꯌꯦ ꯇꯥꯗ꯫" ꯄꯤꯁꯛ ꯃꯥꯒꯤ ꯇꯥꯕꯨꯗ ꯌꯥꯎꯔꯤꯕ ꯃꯆꯥꯅꯨꯄꯥꯅ ꯑꯍꯥꯟꯕ ꯁꯦꯜ ꯊꯣꯛꯄ ꯊꯕꯛ ꯁꯨꯔꯛꯄꯗ ꯈꯨꯠꯁꯨꯃꯟ ꯐꯪꯂꯛꯄꯒ ꯁꯥꯕꯤꯈꯤꯕ ꯁꯅꯥ ꯈꯨꯗꯣꯞ ꯃꯆꯥꯗꯨ ꯄꯨꯔꯗꯨꯅ ꯁꯅꯥ ꯀꯣꯟꯁꯪꯗ ꯂꯥꯛꯂꯝꯃꯤ꯫ ꯑꯗꯨꯒ ꯀꯥꯏꯊꯣꯛꯅꯕ ꯁꯅꯥ ꯀꯣꯟꯁꯪꯒꯤ ꯃꯄꯨ ꯑꯗꯨꯒ ꯉꯥꯡꯅꯔꯝꯃꯤ꯫ ꯁꯅꯥ ꯀꯣꯟꯁꯪꯒꯤ ꯃꯄꯨ ꯑꯗꯨꯅ ꯍꯥꯏꯔꯛꯏ, ꯄꯤꯁꯛꯅ ꯄꯤꯔꯛꯂꯤꯕ ꯁꯅꯥ ꯈꯨꯗꯣꯞ ꯑꯗꯨ ꯎꯕꯗ, "ꯏꯟꯗꯣꯟ, ꯁꯤꯒꯤ ꯈꯨꯗꯣꯞ ꯑꯁꯤꯗꯤ ꯊꯥꯏꯅ ꯇꯣꯝꯄꯣꯛꯅ ꯊꯕꯛ ꯁꯨꯕ ꯍꯧꯔꯛꯄꯗ ꯏꯟꯗꯣꯟꯒ ꯂꯥꯛꯂꯒ ꯁꯥꯈꯤꯕ ꯈꯨꯗꯣꯞꯇꯨ ꯅꯠꯇ꯭ꯔꯣ?" ꯄꯤꯁꯛ ꯅꯨꯡꯉꯥꯏꯇꯅ ꯈꯨꯝꯂꯛꯏ, "ꯃꯥꯅꯤ ꯏꯕꯨꯡꯉꯣ꯫" "ꯏꯟꯗꯣꯟ, ꯑꯩꯒꯤ ꯏꯊꯧꯕꯨꯗꯤ ꯅꯠꯇꯦ꯫ ꯑꯗꯣ ꯅꯨꯡꯁꯤꯗ꯭ꯔꯣ ꯏꯟꯗꯣꯟꯕꯣ? ꯅꯆꯥꯅꯨꯄꯥꯅ ꯁꯥꯕꯤꯕ ꯈꯨꯗꯣꯞ ꯑꯁꯦ ꯀꯥꯏꯊꯣꯛꯇꯣꯏꯁꯦ?" "ꯏꯕꯨꯡꯉꯣ, ꯎꯄꯥꯏ ꯂꯩꯃꯟꯗꯕꯗꯒꯤ ꯏꯟꯗꯣꯟꯅ ꯀꯥꯏꯊꯣꯛꯄꯅꯤ ꯈꯨꯗꯣꯞ ꯑꯁꯦ꯫ ꯑꯗꯣ ꯅꯪꯅ ꯏꯟꯗꯣꯟꯕꯨ ꯅꯨꯡꯁꯤꯕꯤꯔꯕꯗꯤ ꯊꯝꯖꯤꯟꯕꯤꯒꯦꯔꯥ? ꯏꯟꯗꯣꯟ ꯑꯃꯨꯛ ꯍꯟꯗꯣꯛꯀꯦ꯫" "ꯍꯟꯗꯣꯛꯑꯣ, ꯍꯟꯗꯣꯛꯑꯣ ꯏꯟꯗꯣꯟ, ꯊꯝꯕꯤꯒꯦ ꯑꯩ꯫ ꯑꯩꯁꯨ ꯏꯃꯥ ꯉꯟꯅ ꯂꯩꯈꯤꯗꯕꯅ ꯅꯨꯡꯉꯥꯏꯇꯦ ꯁꯤꯒꯨꯝꯕ ꯎꯕꯁꯦ꯫ ꯏꯟꯗꯣꯟꯁꯨ ꯏꯃꯥꯒꯨꯝꯕꯅꯤ, ꯆꯦꯛꯁꯤꯟꯅ ꯊꯝꯖꯤꯟꯒꯦ ꯏꯟꯗꯣꯟꯒꯤ ꯈꯨꯗꯣꯞ ꯑꯁꯦ꯫ ꯍꯌꯦꯡ ꯏꯟꯗꯣꯟꯅ ꯁꯦꯜ ꯂꯩꯔꯕ ꯀꯥꯟꯗ ꯍꯟꯗꯣꯛꯄ ꯂꯥꯛꯑꯣ꯫" "ꯏꯆꯥꯒꯤ ꯄꯥꯎꯈꯨꯝ ꯇꯥꯕꯗ ꯏꯟꯗꯣꯟ ꯌꯥꯝ ꯅꯨꯡꯉꯥꯏꯖꯔꯦ ꯏꯕꯨꯡꯉꯣ꯫" "ꯑꯗꯣ ꯏꯟꯗꯣꯟ, ꯀꯔꯤꯒꯤꯅꯣ ꯏꯟꯗꯣꯟꯅ ꯈꯨꯗꯣꯞ ꯑꯁꯤ ꯀꯥꯏꯊꯣꯛꯇꯣꯏꯕ?" "ꯏꯃꯨꯡꯒꯤ ꯆꯦꯡ ꯆꯥꯛ, ꯉꯥꯔꯤ ꯉꯥꯇꯥꯏ ꯂꯩꯅꯕꯅꯤ ꯏꯕꯨꯡꯉꯣ꯫ ꯏꯟꯗꯣꯟꯗꯤ ꯑꯍꯜ ꯑꯣꯏꯔꯕꯅꯤꯅ ꯊꯕꯛ ꯑꯀꯟꯕꯁꯨ ꯁꯨꯕ ꯉꯝꯗ꯭ꯔꯦꯗꯣ꯫ ꯑꯗꯨꯅ ꯁꯦꯜ ꯇꯥꯟꯕꯁꯨ ꯉꯝꯗ꯭ꯔꯦ꯫ ꯎꯄꯥꯏ ꯑꯃ ꯊꯤꯔꯛꯄꯗ ꯁꯅꯥ ꯈꯨꯗꯣꯞ ꯃꯆꯥꯁꯤꯗ ꯇꯥꯔꯦꯗꯅ꯫" "ꯇꯣꯝꯄꯣꯛꯅ ꯂꯥꯡꯐꯩ ꯆꯠꯈ꯭ꯔꯁꯨ ꯃꯧ ꯂꯩꯔꯤꯗꯨꯗꯤ ꯏꯟꯗꯣꯟ꯫ ꯇꯣꯝꯄꯣꯛꯅ ꯁꯦꯜ ꯄꯤꯔꯝꯅꯤꯗ ꯃꯥꯒꯤ ꯅꯨꯄꯤꯗ꯫" "ꯍꯥꯏꯕꯗ ꯐꯗꯤ ꯐꯖꯗ꯭ꯔꯦ ꯏꯕꯨꯡꯉꯣ ꯋꯥꯁꯦ꯫ ꯁꯨꯝꯗꯧꯕꯅꯤ, ꯉꯔꯥꯡ ꯇꯣꯝꯄꯣꯛꯅ ꯂꯥꯡꯐꯩ ꯆꯠꯈꯤꯕꯒ ꯃꯧꯁꯨ ꯃꯄꯥꯝꯗ ꯑꯗꯨꯝ ꯆꯠꯈ꯭ꯔꯦ꯫ ꯃꯃꯥꯗꯣ ꯃꯁꯥ ꯌꯥꯝ ꯀꯟꯅ ꯉꯝꯗ꯭ꯔꯦ ꯍꯥꯏꯗꯅ꯫" "ꯁꯥ ꯆꯥꯕꯤꯗꯨꯅ ꯀꯔꯤ ꯂꯥꯏꯅꯥ ꯅꯥꯔꯤꯕꯖꯥꯠꯅꯣ?" "ꯑꯗꯨꯗꯤ ꯈꯪꯗꯦꯅꯦ ꯏꯟꯗꯣꯟꯁꯨ, ꯍꯪꯕꯁꯨ ꯍꯪꯍꯧꯗ꯭ꯔꯦ꯫" "ꯏꯟꯗꯣꯟ, ꯅꯪꯗꯤ ꯋꯥꯔꯝꯃꯅꯤꯗ ꯑꯣꯟꯊꯣꯛꯅ꯫ ꯅꯆꯥꯅꯨꯄꯥ ꯑꯃꯇꯪ ꯄꯣꯛꯆꯕꯁꯤꯒꯤ ꯅꯃꯧꯒꯤ ꯁꯥꯔꯩꯗ꯫" "ꯋꯥꯗꯦꯗ, ꯋꯥꯗꯦ ꯏꯕꯨꯡꯉꯣ, ꯋꯥꯗꯦ꯫ ꯁꯦ, ꯁꯦ, ꯁꯦꯜ ꯍꯥꯏꯗꯣ ꯁꯣꯝꯗ ꯂꯩꯔꯦ ꯏꯟꯗꯣꯟ꯫" ꯄꯤꯁꯛ ꯁꯦꯜꯗꯨ ꯂꯧꯁꯤꯜꯂꯒ ꯃꯈ꯭ꯋꯥꯡꯗ ꯌꯦꯞꯂꯤꯕ ꯈꯣꯡꯆꯠ ꯐꯤ ꯑꯗꯨꯗ ꯂꯧꯊꯣꯔꯛꯂꯒ ꯆꯦꯠꯅ ꯀꯤꯁꯤꯜꯂꯤ ꯑꯃꯨꯛ, ꯑꯗꯨꯒ ꯌꯦꯠꯁꯤꯜꯂꯒ ꯊꯣꯛꯂꯛꯂꯤ ꯀꯣꯟꯁꯪꯗꯒꯤ꯫ ꯑꯁꯨꯝ ꯂꯥꯛꯂꯒ ꯃꯈꯣꯏꯒꯤ ꯂꯩꯀꯥꯏꯒꯤ ꯀꯩꯊꯦꯜ ꯃꯆꯥꯗꯒꯤ ꯑꯦꯟꯁꯥꯡ ꯅꯥꯄꯤ, ꯉꯥꯔꯤ, ꯊꯨꯝ, ꯃꯣꯔꯣꯛ, ꯊꯥꯎ, ꯆꯦꯡ ꯆꯥꯛ ꯂꯩꯔꯗꯨꯅ ꯍꯜꯂꯛꯂꯤ ꯃꯌꯨꯝ ꯇꯝꯅ꯫ ꯌꯥꯝꯕ ꯌꯥꯝꯗꯕ ꯂꯩꯔꯛꯄ ꯈꯔꯗꯨ ꯌꯥꯟꯗꯨꯅ ꯁꯨꯝ ꯂꯥꯛꯄꯗ ꯑꯍꯜ ꯑꯣꯏꯕꯅꯤꯅ ꯋꯥꯔꯛꯂꯤ꯫ ꯃꯇꯦꯛ ꯃꯇꯦꯛ ꯄꯣꯊꯥ ꯄꯣꯊꯥ ꯎꯔꯨꯝ ꯊꯤꯗꯨꯅ ꯁꯨꯝ ꯂꯥꯛꯄꯗ ꯃꯈꯣꯏꯒ ꯌꯨꯝ ꯊꯪꯅꯕ ꯏꯃꯨꯡꯗꯨꯒꯤ ꯃꯧ ꯑꯗꯨꯒ ꯍꯦꯛ ꯊꯦꯡꯅꯔꯝꯃꯤ꯫ ꯊꯣꯏꯁꯥ ꯄꯤꯁꯛ ꯎꯕꯗ ꯀꯧꯔꯛꯏ, "ꯏꯃꯥꯕꯣꯛ, ꯀꯗꯥꯏ ꯆꯠꯂꯨꯔꯤꯅꯣ?" "ꯊꯣꯏꯁꯥ, ꯅꯪ ꯑꯣꯏꯔꯦ? ꯏꯃꯥꯕꯣꯛꯇꯤ ꯀꯅꯥꯅꯣ ꯍꯥꯏꯗꯅ ꯃꯨꯟꯅ ꯌꯦꯡꯂꯤꯕꯅꯤꯅꯦ꯫" ꯊꯣꯏꯁꯥ ꯅꯣꯛꯂꯗꯨꯅ, "ꯑꯩꯅ ꯆꯥꯎꯃꯟꯕꯁꯤꯗ ꯃꯁꯛ ꯈꯪꯗ꯭ꯔꯕ꯭ꯔꯣ ꯏꯃꯥꯕꯣꯛ?" "ꯂꯥꯞꯅ ꯎꯕꯗ ꯈꯪꯗꯕꯅꯤ, ꯅꯛꯁꯤꯜꯂꯛꯂꯗꯤ ꯈꯪꯂꯦꯗ ꯊꯣꯏꯁꯥ꯫ ꯀꯗꯥꯏ ꯆꯠꯂꯨꯔꯤꯅꯣ ꯏꯃꯥꯕꯣꯛ? ꯌꯨꯝ ꯍꯜꯂꯗꯣꯏ ꯑꯣꯏꯔꯗꯤ ꯍꯟꯃꯤꯟꯅꯔꯁꯤ꯫" "ꯀꯩꯊꯦꯜ ꯆꯠꯂꯨꯕꯅꯤ, ꯋꯥꯃꯟꯗꯅ ꯄꯣꯊꯥ ꯄꯣꯊꯥ ꯂꯥꯛꯏꯅꯤ ꯏꯃꯥꯕꯣꯛꯁꯦ꯫" ꯀꯩꯊꯦꯜ ꯆꯠꯂꯨꯕꯅꯤ ꯍꯥꯏꯕꯗꯨꯗ ꯊꯣꯏꯁꯥ ꯄꯤꯁꯛꯇ ꯌꯦꯡꯂꯛꯏ꯫ ꯃꯥꯡꯗ ꯂꯩꯔꯤꯕꯁꯤꯡꯗꯨ ꯎꯕꯗ ꯍꯥꯏꯔꯛꯏ, "ꯌꯨꯝ ꯐꯥꯎꯕ ꯑꯩ ꯄꯨꯕꯤꯔꯛꯂꯒꯦ, ꯏꯃꯥꯕꯣꯛ ꯋꯥꯔꯅꯤ꯫" "ꯌꯥꯅꯤꯗ, ꯌꯥꯅꯤꯗ, ꯅꯪꯒꯜꯗ ꯊꯣꯡꯒꯠꯂꯛꯎ, ꯏꯃꯥꯕꯣꯛ ꯄꯣꯒꯦ, ꯏꯆꯥ ꯋꯥꯅꯕꯅꯤ꯫" "ꯋꯥꯔꯣꯏꯌꯦ ꯏꯃꯥꯕꯣꯛ, ꯄꯣꯔꯨꯔꯅꯨ, ꯑꯩ ꯑꯗꯨꯝ ꯄꯨꯔꯛꯑꯒꯦ꯫ ꯑꯩꯒꯤꯗꯤ ꯄꯣꯠꯆꯩꯁꯨ ꯌꯥꯝꯗꯦ꯫" ꯄꯤꯁꯛ ꯆꯤꯟꯗ ꯃꯥ ꯑꯗꯨꯝ ꯄꯨꯔꯒꯦ ꯍꯥꯏꯔꯕꯁꯨ, ꯊꯣꯏꯁꯥꯅ ꯃꯥ ꯄꯨꯕꯤꯔꯛꯂꯒꯦ ꯍꯥꯏꯔꯛꯄꯗꯨꯗ ꯍꯔꯥꯎꯕꯗꯤ ꯄꯣꯛꯆꯔꯤꯕꯅꯤ꯫ ꯋꯥꯕꯗꯤ ꯋꯥꯔꯕꯅꯤ ꯃꯥ ꯌꯥꯝꯅ꯫ ꯅꯝꯗꯅ ꯊꯣꯏꯁꯥꯅ ꯄꯨꯔꯛꯂꯦ ꯃꯥꯅ ꯂꯩꯔꯛꯄꯁꯤꯡꯗꯨ꯫ "ꯑꯁꯨꯛ ꯂꯨꯝꯃꯤꯁꯤꯕꯨ ꯏꯃꯥꯕꯣꯛ, ꯍꯅꯨꯊꯪꯗ ꯄꯥꯡꯒꯜ ꯀꯟꯕ ꯁꯥꯗꯅ ꯑꯍꯜ ꯂꯥꯏꯅꯥ ꯅꯥꯖꯅꯤ꯫" ꯄꯤꯁꯛ ꯅꯣꯛꯄꯇꯃꯛ ꯅꯣꯛꯏ, ꯄꯥꯎꯈꯨꯝꯗꯤ ꯄꯤꯔꯛꯂꯝꯗꯦ꯫ ꯊꯣꯏꯁꯥ ꯃꯥꯗꯤ ꯋꯥꯕ ꯈꯪꯗꯕꯒꯨꯝ ꯉꯥꯡ ꯉꯥꯡꯗꯅ ꯆꯠꯂꯤ, ꯄꯤꯁꯛꯀ ꯈꯝꯕ꯭ꯔꯥꯡꯅꯅ꯫ ꯉꯥꯡꯕꯁꯨ ꯂꯦꯞꯇꯦ ꯃꯆꯤꯟꯗꯨꯁꯨ꯫ "ꯏꯃꯥꯕꯣꯛ, ꯅꯣꯏ ꯏꯅꯝꯃꯗꯣ ꯉꯔꯥꯡ ꯊꯦꯡꯅꯩꯌꯦ ꯑꯩꯒ ꯂꯝꯕꯤꯗ꯫ ꯑꯩꯅ ꯀꯗꯥꯏ ꯆꯠꯂꯤꯅꯣ ꯍꯪꯕꯗ ꯃꯄꯥꯝꯗ ꯅꯨꯡꯉꯥꯏꯊꯣꯛꯄ ꯆꯠꯂꯤꯅꯤ ꯍꯥꯏꯔꯝꯃꯤ꯫" "ꯐꯥꯒꯤ ꯇꯧꯔꯤ ꯑꯣꯏꯔꯝꯅꯤꯗ ꯊꯣꯏꯁꯥ꯫ ꯅꯅꯝꯃꯅ ꯅꯉꯣꯟꯗ ꯃꯄꯥꯝꯒꯤ ꯃꯃꯥꯗꯣ ꯌꯥꯝ ꯀꯟꯅ ꯉꯝꯗ꯭ꯔꯤ ꯍꯥꯏꯕꯅꯤ, ꯑꯗꯨꯒꯤ ꯆꯠꯈꯤꯕꯅꯤ꯫ ꯑꯗꯣ ꯏꯃꯥꯕꯣꯛ, ꯑꯩꯗꯤꯅꯦ, ꯏꯄꯥꯝꯒꯤ ꯏꯃꯥ ꯏꯄꯥ ꯑꯣꯏꯔꯁꯨ, ꯃꯔꯤ ꯃꯇꯥꯕꯨ ꯑꯣꯏꯔꯁꯨ, ꯑꯅꯥ ꯑꯌꯦꯛ ꯅꯠꯇꯅ ꯍꯔꯥꯎ ꯅꯨꯡꯉꯥꯏꯕꯒꯤ ꯀꯨꯝꯍꯩ ꯇꯧꯕ ꯑꯣꯏꯔꯁꯨ, ꯑꯩꯗꯤ ꯏꯅꯦꯝꯄꯣꯛꯀ ꯑꯗꯨꯃꯛ ꯆꯠꯃꯤꯟꯅꯩ꯫ ꯏꯅꯦꯝꯄꯣꯛꯀ ꯄꯨꯟꯅ ꯆꯠꯃꯤꯟꯅꯕꯁꯦ ꯏꯁꯥꯗ ꯑꯀꯤꯕ ꯌꯥꯎꯗꯦ, ꯌꯥꯝꯅ ꯅꯨꯡꯉꯥꯏ꯫ ꯏꯅꯦꯝꯄꯣꯛꯅꯁꯨ ꯃꯥꯅ ꯆꯠꯊꯣꯛꯄ ꯈꯨꯗꯤꯡ ꯑꯩꯕꯨ ꯄꯨꯕꯤ ꯏꯃꯥꯕꯣꯛ꯫" "ꯐꯩꯌꯦ, ꯐꯩꯌꯦ, ꯑꯗꯨꯝꯅ ꯇꯧꯔꯤꯗꯨ꯫ ꯂꯨꯅ ꯇꯧꯕꯤꯌꯨ ꯅꯅꯦꯝꯗꯣ꯫" "ꯇꯧꯗꯣꯏꯅꯦ ꯏꯃꯥꯕꯣꯛ꯫" ꯋꯥꯔꯤ ꯁꯥꯟꯅ ꯁꯥꯟꯅ ꯂꯥꯛꯄꯗ ꯌꯨꯝꯒ ꯌꯧꯈꯤꯕ ꯈꯪꯍꯧꯗ꯭ꯔꯦꯅꯦ ꯊꯣꯏꯁꯥ꯫ "ꯍꯣꯏꯅꯦ ꯏꯃꯥꯕꯣꯛ, ꯈꯪꯍꯧꯗꯦ꯫ ꯏꯃꯨꯡ ꯐꯥꯎꯕ ꯄꯨꯁꯤꯜꯂꯝꯃꯒꯦ ꯏꯃꯥꯕꯣꯛ, ꯄꯣꯠꯆꯩꯁꯤꯡꯁꯦ꯫" "ꯍꯣꯏ, ꯍꯣꯏ, ꯄꯨꯁꯤꯜꯂꯝꯃꯣ꯫ ꯏꯃꯥꯕꯣꯛꯇꯤ ꯈꯣꯡꯁꯦ ꯁꯥꯗꯧ ꯊꯨꯡꯂꯦ꯫ ꯉꯥꯏꯍꯥꯛꯇ ꯄꯣꯊꯥꯒꯦ ꯃꯥꯡꯒꯣꯜꯁꯤꯗ ꯐꯝꯂꯒ꯫" ꯊꯣꯏꯁꯥ ꯄꯤꯁꯛ ꯍꯣꯏꯒꯤ ꯆꯥꯛꯈꯨꯝ ꯂꯩꯔꯤꯕꯗꯣꯝꯗ ꯆꯪꯂꯛꯂꯒ ꯃꯥꯅ ꯄꯨꯔꯛꯄꯁꯤꯡ ꯑꯗꯨ ꯆꯥꯛꯈꯨꯝꯍꯥꯡ ꯑꯗꯨꯗ ꯊꯝꯂꯝꯂꯒ ꯊꯣꯛꯂꯛꯏ꯫ "ꯃꯥꯕꯣꯛ, ꯑꯗꯨꯗꯤ ꯑꯩ ꯑꯃꯨꯛ ꯆꯠꯂꯒꯦ꯫" "ꯆꯠꯂꯣ, ꯆꯠꯂꯣ꯫ ꯏꯅꯝꯃ ꯍꯜꯂꯛꯇ꯭ꯔꯤ ꯐꯥꯎꯕꯗꯤ ꯏꯃꯥꯕꯣꯛꯅ ꯉꯝꯗꯕ ꯊꯕꯛꯇꯣ ꯑꯩꯉꯣꯟꯗ ꯑꯗꯨꯝ ꯍꯥꯏꯔꯣ ꯏꯃꯥꯕꯣꯛ꯫" "ꯍꯥꯏꯔꯛꯀꯦ, ꯍꯥꯏꯔꯛꯀꯦ꯫" ꯊꯣꯏꯁꯥ ꯆꯠꯈ꯭ꯔꯦ꯫ ꯄꯤꯁꯛ ꯊꯣꯏꯁꯥꯅ ꯆꯠꯈꯤꯕꯗꯨ ꯌꯦꯡꯍꯧꯗꯨꯅ ꯍꯥꯏꯍꯧꯏ, "ꯃꯤꯒꯤ ꯃꯃꯧꯗꯤ ꯀꯌꯥꯗ ꯐꯈ꯭ꯔꯕ꯫ ꯋꯥ ꯑꯃ ꯉꯥꯡꯂꯛꯄꯗ ꯀꯌꯥꯗ ꯅꯨꯡꯁꯤꯈ꯭ꯔꯕ꯫ ꯑꯩꯒꯤꯅ ꯀꯗꯥꯏ? ꯉꯥꯏꯕ ꯇꯥꯕꯅꯤ ꯑꯩꯒꯤꯁꯨ ꯃꯇꯝꯗꯣ꯫ ꯀꯥꯟꯅꯗꯦ, ꯋꯥꯠꯂꯛꯄ ꯆꯦꯡꯗꯣ ꯑꯃꯨꯛꯇ ꯈꯩꯗꯣꯛꯂꯨꯈꯤꯒꯦ ꯉꯜꯂꯤꯉꯩꯁꯤꯗ꯫" ꯅꯨꯃꯤꯗꯥꯡ ꯆꯥꯛ ꯇꯣꯛꯄꯒ ꯃꯇꯩ ꯃꯅꯥꯎ ꯑꯅꯤꯗꯨ ꯃꯃꯥꯍꯣꯏꯗ ꯂꯥꯛꯏ꯫ ꯌꯨꯝ ꯑꯃꯠꯇꯗ ꯂꯩꯃꯤꯟꯅꯕꯗꯣ ꯇꯪꯈꯥꯏ ꯈꯥꯏꯗꯣꯛꯅꯗꯨꯅ ꯁꯝꯕꯜ ꯈꯥꯅꯔꯕ ꯑꯣꯏꯕꯅ ꯌꯥꯝꯅ ꯂꯥꯞꯅꯍꯜꯂꯕꯅꯤ ꯏꯅꯛ ꯅꯛꯅ꯫ ꯅꯤꯡꯊꯦꯝ ꯃꯃꯥꯒꯤ ꯊꯣꯡ ꯊꯤꯟꯗꯨꯅ ꯀꯧꯔꯛꯏ, "ꯏꯃꯥ! ꯏꯃꯥ! ꯇꯥꯕ꯭ꯔꯣ ꯏꯃꯥ?" ꯊꯥꯗꯣꯏꯅ, "ꯇꯨꯝꯈ꯭ꯔꯖꯥꯠꯂꯣ ꯇꯥꯗ ꯇꯥꯗ꯭ꯔꯤꯁꯤꯕꯣ?" "ꯇꯨꯝꯂꯝꯈꯤꯔꯣꯏꯗ, ꯉꯜꯂꯤ꯫ ꯑꯃꯨꯛꯀ ꯀꯧꯔꯒ ꯌꯦꯡꯒꯦ ꯑꯩ꯫ ꯏꯃꯥ! ꯏꯃꯥꯎ! ꯑꯣ, ꯇꯨꯝꯃꯕꯣ?" ꯇꯅꯧ ꯊꯣꯡꯗꯣ ꯁꯞꯇ꯭ꯔ ꯑꯃꯒ ꯂꯣꯏꯅꯅ ꯍꯥꯡꯗꯣꯔꯛꯏ꯫ ꯃꯈꯨꯠ ꯅꯥꯝꯃꯅ ꯊꯥꯡꯃꯩ ꯄꯨꯗꯣꯟ ꯑꯃꯁꯨ ꯄꯥꯏꯔꯗꯨꯅ꯫ "ꯀꯅꯥꯅꯣ ꯑꯍꯤꯡꯁꯤꯗ?" ꯋꯥ ꯉꯥꯡꯂꯛꯄꯒꯤ ꯁꯣꯔ ꯃꯅꯝ ꯑꯗꯨꯗ ꯃꯅꯥꯇꯣꯟ ꯃꯦꯟꯁꯤꯜꯂꯤ ꯃꯇꯩ ꯃꯅꯥꯎ ꯑꯅꯤꯗꯨ꯫ ꯊꯥꯗꯣꯏ ꯇꯞꯅ, "ꯌꯨ ꯊꯛꯏ ꯃꯥꯜꯂꯦꯅꯦ ꯍꯅꯨꯕꯤ ꯃꯥꯅ꯫ ꯅꯝꯊꯤꯌꯦ ꯌꯥꯝ꯫ ꯑꯄꯨꯝ ꯑꯁꯥ ꯆꯥꯕ ꯖꯤꯕ ꯐꯥꯎ ꯑꯁꯨꯝꯅ ꯅꯝꯊꯤꯔꯝꯃꯣꯏ꯫" ꯅꯤꯡꯊꯦꯝꯁꯨ ꯃꯅꯥꯇꯣꯟ ꯃꯦꯟꯗꯨꯅ ꯅꯥꯀꯜꯗ ꯃꯃꯥꯏꯗꯨ ꯂꯩꯊꯣꯛꯂꯒ, "ꯕꯥꯖꯤꯅ ꯇꯝꯕꯤꯔꯝꯂꯕꯅꯤꯅ ꯃꯊꯧꯗꯤ ꯄꯥꯡꯊꯣꯛꯂꯨ ꯐꯖꯅ ꯍꯅꯨꯊꯪꯁꯤꯗ꯫" ꯇꯅꯧ ꯍꯥꯏꯔꯤ ꯍꯥꯏꯔꯤ ꯇꯧꯔꯗꯨꯅ ꯂꯦꯞꯂꯒ ꯍꯥꯏꯔꯛꯏ, "ꯀꯔꯤꯅꯣ ꯊꯣꯡ ꯊꯤꯜꯂꯛꯂꯒ ꯀꯔꯤꯁꯨ ꯍꯥꯏꯔꯛꯇ꯭ꯔꯤꯕꯁꯤꯕꯣ? ꯊꯣꯡ ꯂꯣꯟꯁꯤꯜꯂꯒꯦ ꯑꯗꯨꯗꯤ꯫" ꯅꯤꯡꯊꯦꯝ ꯇꯍꯥ ꯇꯍꯥ ꯍꯥꯏꯔꯛꯏ, "ꯉꯥꯏꯈꯣ ꯏꯃꯥ, ꯋꯥ ꯑꯝꯇ ꯍꯥꯏꯌꯨꯒꯦ꯫" "ꯅꯤꯡꯊꯦꯝꯂꯥ?" "ꯃꯥꯅꯦ ꯏꯃꯥ꯫" "ꯀꯔꯤ ꯍꯥꯏꯅꯤꯡꯉꯦ ꯑꯩꯉꯣꯟꯗ? ꯅꯨꯄꯤꯅ ꯉꯝꯕ ꯑꯙꯥ ꯃꯣꯔꯥ?" "ꯅꯨꯄꯤꯅ ꯉꯝꯂꯤꯁꯦ ꯕꯥꯖꯤꯔꯣ ꯑꯩꯔꯣ? ꯋꯥꯒꯥꯏ ꯉꯥꯡꯗꯣ ꯑꯣꯏꯔꯗꯤꯅꯦ ꯊꯣꯡ ꯂꯣꯟꯁꯤꯜꯂꯦ꯫" ꯍꯥꯏꯗꯨꯅ ꯊꯣꯡꯗꯨ ꯂꯣꯟꯁꯤꯟꯒꯦ ꯇꯧꯏ ꯇꯅꯧ꯫ ꯅꯤꯡꯊꯦꯝꯅ ꯉꯥꯛꯏ꯫ ꯇꯣꯝꯕꯤꯁꯅꯥ ꯃꯃꯥꯅ ꯊꯣꯛꯈ꯭ꯔꯒ ꯆꯪꯉꯛꯇꯕꯗꯨꯗ ꯉꯥꯅꯨ ꯃꯐꯩꯗꯨ ꯆꯤꯛꯇꯨꯅ ꯀꯧ ꯀꯧꯗꯨꯅ ꯊꯣꯛꯂꯛꯏ꯫ "ꯏꯃꯥ! ꯏꯃꯥ! ꯀꯩꯗꯧꯔꯒꯦ ꯆꯪꯉꯛꯇ꯭ꯔꯗꯤ?" ꯃꯃꯥꯅ ꯄꯥꯏꯔꯤꯕ ꯊꯥꯡꯃꯩ ꯄꯨꯗꯣꯟꯒꯤ ꯃꯉꯥꯜ ꯑꯗꯨꯗ ꯃꯕꯨꯡꯒ ꯃꯅꯝꯃꯒꯅ ꯂꯦꯞꯂꯤꯕꯗꯨ ꯎꯔꯛꯄꯗꯒꯤ ꯉꯥꯅꯨ ꯃꯐꯩꯗꯨ ꯇꯨꯡꯗ ꯐꯠ ꯂꯣꯠꯁꯤꯜꯂꯤ, ꯑꯗꯨꯒ ꯃꯆꯤꯟꯗꯨꯁꯨ ꯇꯩꯊꯣꯛꯏ꯫ ꯇꯅꯧ ꯁꯥꯎꯅ, "ꯉꯥꯛꯀꯅꯨ! ꯊꯣꯡꯁꯤ ꯂꯣꯟꯁꯤꯟꯒꯦꯅꯦ, ꯁꯤꯒꯩꯖꯟ ꯅꯪꯕꯣ!" "ꯏꯃꯥ, ꯑꯃꯨꯛꯇ ꯉꯥꯏꯈꯣ ꯍꯥꯏꯕꯅꯤ꯫ ꯑꯩ ꯋꯥ ꯑꯝꯇ ꯍꯥꯏꯍꯧꯒꯦ ꯍꯥꯏꯕ꯫" "ꯀꯔꯤꯅꯣ? ꯁꯠ ꯁꯠ ꯍꯥꯏꯔꯣ꯫" "ꯅꯃꯧ ꯅꯨꯄꯤꯁꯦ ꯃꯃꯤꯠ ꯃꯃꯥꯏ ꯄꯥꯡꯗ꯭ꯔꯤꯕ ꯐꯥꯎꯕꯗꯤ ꯃꯄꯥꯝꯗ ꯂꯩꯍꯟꯈ꯭ꯔꯒꯦ ꯍꯥꯏꯕꯕꯨ ꯀꯔꯤ ꯀꯥꯏꯒꯦ ꯏꯃꯥ? ꯂꯩꯍꯜꯂꯨ, ꯂꯩꯍꯜꯂꯨ꯫ ꯑꯩꯅ ꯀꯔꯤꯕꯨ ꯍꯥꯏꯕ ꯉꯝꯗꯣꯏꯅꯣ? ꯀꯨꯁꯤ ꯔꯥꯁꯤ ꯄꯪꯇꯧ ꯇꯧ, ꯑꯍꯜ ꯂꯃꯟ ꯄꯥꯟꯗꯕ ꯏꯃꯨꯡꯅꯤꯅ꯫ ꯊꯥꯗꯣꯏ ꯇꯞꯂꯞ ꯈꯨꯝꯂꯛꯏ꯫ ꯑꯍꯟ ꯄꯥꯟꯕꯒꯤ ꯏꯃꯥꯗ ꯍꯥꯟꯅ ꯍꯪꯖꯕꯅꯤ ꯏꯃꯥ꯫ ꯏꯃꯥꯅ ꯌꯥꯗ꯭ꯔꯗꯤ ꯅꯃꯧꯁꯨ ꯆꯠꯆꯔꯣꯏ꯫ ꯁꯤꯗꯗꯤ ꯃꯤꯔꯣꯜ ꯂꯩꯇꯕꯅꯤꯅ ꯁꯦꯕꯥ ꯇꯧꯕꯗꯣ ꯋꯥꯅꯤ꯫ ꯑꯗꯨꯗ ꯋꯥ ꯃꯈꯥ ꯇꯥꯕꯒ ꯅꯪꯗꯦ, ꯃꯔꯛ ꯐꯠ ꯊꯠꯂꯗꯨꯅ꯫ ꯈꯪꯖꯔꯦ, ꯈꯪꯖꯔꯦ ꯏꯕꯦꯝꯃ, ꯈꯪꯖꯔꯦ ꯌꯥꯔꯦ꯫ ꯆꯠꯅꯤꯡꯂꯒ ꯆꯠꯄꯤꯔꯣ, ꯂꯩꯅꯤꯡꯂꯒ ꯂꯩꯕꯤꯔꯣ, ꯀꯨꯁꯤ ꯇꯧꯕꯤꯔꯣ꯫ ꯑꯁꯤ ꯍꯥꯏꯔꯝꯂꯒ ꯊꯣꯡꯗꯨ ꯁꯥꯐꯨ ꯀꯟꯅ ꯂꯣꯟꯁꯤꯟꯈꯤꯔꯝꯃꯤ꯫ ꯊꯥꯗꯣꯏ ꯈꯪꯄ꯭ꯔꯦꯛ ꯈꯪꯏ꯫ ꯅꯤꯡꯊꯦꯝ ꯁꯥꯎꯅ ꯂꯥꯎꯁꯤꯜꯂꯤ ꯂꯣꯟꯁꯤꯟꯈ꯭ꯔꯕ ꯊꯣꯡ ꯑꯗꯣꯝꯗ꯫ ꯏꯃꯥꯅꯦꯅꯅꯦ ꯑꯐ ꯐꯠꯇꯗꯣ ꯍꯪꯕꯤꯕꯒꯤ ꯋꯥꯅꯤ, ꯈꯨꯝꯅꯤꯡꯗ꯭ꯔꯒ ꯇꯣꯛꯆꯧꯅ꯫ ꯉꯁꯤꯗꯒꯤ ꯀꯔꯤꯁꯨ ꯍꯪꯉꯣꯏ꯫ ꯏꯃꯥ ꯑꯣꯏꯔꯁꯨ ꯅꯒꯨꯟ ꯈꯪꯉꯤꯀꯣ ꯇꯥꯅꯧ꯫ ꯅꯪꯒꯨꯝꯕꯤ ꯑꯃ ꯏꯃꯥ ꯑꯣꯏꯅ ꯐꯪꯖꯕꯁꯦ ꯑꯩꯒꯤꯗꯤ ꯂꯥꯏꯕꯛ ꯌꯥꯝ ꯊꯤꯔꯕꯅꯤ꯫ ꯊꯥꯗꯣꯏ, ꯂꯥꯎ ꯆꯠꯁꯤ꯫ ꯆꯠꯂꯨ, ꯆꯠꯂꯨ ꯌꯥꯏ, ꯑꯩꯅ ꯌꯥꯏ, ꯍꯌꯦꯡꯃꯛ ꯊꯤꯟꯒꯦ ꯑꯩꯅ꯫ ꯑꯁꯤ ꯍꯥꯏꯗꯨꯅ ꯁꯥꯎꯅ ꯃꯥꯒꯤ ꯅꯨꯄꯤꯒꯤ ꯈꯨꯗꯥꯡꯗꯨ ꯄꯥꯏꯗꯨꯅ ꯃꯃꯥꯒꯤ ꯌꯨꯝꯗꯒꯤ ꯊꯣꯛꯂꯛꯏ ꯅꯤꯡꯊꯦꯝ꯫ ꯇꯥꯅꯧ ꯃꯥꯗꯤ ꯁꯥꯎꯕꯅ ꯃꯩ ꯍꯧꯔꯦ꯫ ꯀꯥ ꯍꯦꯟꯅ ꯁꯥꯎꯔꯤꯕꯒꯤ ꯃꯔꯝꯁꯨ ꯂꯩ꯫ ꯃꯔꯝ ꯑꯗꯨꯗꯤ ꯌꯨ ꯈꯔ ꯊꯛꯆꯤꯟꯈꯤꯕꯗꯨꯅꯅꯤ꯫ ꯃꯃꯥꯅ ꯁꯥꯎꯔꯤꯕꯗꯨ ꯊꯦꯝꯖꯤꯜꯂꯝꯃꯤ ꯇꯣꯝꯕꯤ ꯁꯅꯥꯅ꯫ ꯏꯃꯥ, ꯁꯥꯎꯔꯅꯨꯁꯨ ꯌꯥꯔꯦ꯫ ꯏꯃꯥꯅ ꯁꯥꯎꯔꯒ ꯉꯥꯡꯂꯤꯕꯁꯤꯡꯗꯣ ꯃꯤꯗꯤ ꯑꯝꯇ ꯇꯥꯔꯝꯃꯣꯏꯌꯦ, ꯆꯠꯂꯝꯃꯅꯤ꯫ ꯁꯥꯎꯗꯣꯏ ꯁꯔꯨꯛꯁꯦ ꯁꯤ ꯊꯛꯆꯤꯜꯂꯣ, ꯂꯦꯝꯗꯧꯔꯦ꯫ ꯀꯗꯥꯏ? ꯄꯤꯔꯛꯑꯣ, ꯊꯛꯇꯣꯛꯀꯦ꯫ ꯑꯁꯨꯝꯅ ꯁꯨꯝ ꯍꯧꯈꯤꯕꯅ ꯇꯣꯝꯕꯤ ꯁꯅꯥ ꯃꯥꯁꯨ ꯃꯄꯥꯝꯗꯒꯤ ꯑꯃꯨꯛ ꯍꯜꯂꯛꯂꯦ꯫ ꯃꯄꯨꯔꯣꯏꯕ ꯇꯣꯝꯄꯣꯛꯅ ꯍꯌꯦꯡ ꯍꯜꯂꯛꯂꯅꯤ ꯈꯪꯕꯅ꯫ ꯃꯧ ꯑꯅꯧꯕꯤ ꯑꯃꯅ ꯇꯧꯕ ꯊꯕꯛꯇꯒꯤ ꯇꯥꯗꯅ ꯇꯧꯔꯤ ꯄꯤꯁꯛ ꯑꯍꯜ ꯑꯣꯏꯖꯔꯕꯁꯨ꯫ ꯁꯨꯃꯥꯡ ꯊꯦꯂꯣꯡ ꯁꯤꯠ ꯅꯥꯟꯅ ꯇꯩꯊꯣꯛ ꯅꯥꯟꯊꯣꯛꯂꯝꯂꯒ ꯆꯥꯛ ꯆꯥꯈꯣꯝ ꯈꯔ ꯆꯥꯔꯗꯨꯅ ꯄꯣꯂꯥꯡ ꯑꯃꯒ ꯍꯩꯖ꯭ꯔꯥꯡ ꯑꯃꯒ ꯄꯥꯏꯗꯨꯅ ꯂꯧꯕꯨꯛ ꯇꯝꯅ ꯊꯣꯛꯈ꯭ꯔꯦ꯫ ꯇꯣꯝꯕꯤ ꯁꯅꯥ ꯃꯥꯅ ꯌꯨꯝ ꯌꯧꯔꯛꯄꯗ ꯌꯨꯝꯗꯨ ꯂꯣꯜꯂꯒ ꯂꯩꯔꯝꯕꯗꯨꯗ ꯌꯨꯝꯊꯪꯅꯕꯒꯤ ꯊꯣꯏꯆꯥꯗꯨ ꯀꯧꯗꯨꯅ ꯍꯪꯂꯛꯏ, "ꯊꯣꯏꯆꯥ, ꯑꯩꯈꯣꯏ ꯏꯃꯥꯒ ꯎꯕ꯭ꯔꯣ?" ꯊꯣꯏꯆꯥ ꯃꯅꯦꯝ ꯃꯁꯥ ꯉꯝꯗꯕꯗꯨ ꯏꯁꯤꯡ ꯂꯨꯝꯗꯨꯅ ꯁꯨꯃꯥꯡꯒꯤ ꯅꯨꯡꯁꯥ ꯐꯪꯕꯗꯨꯗ ꯏꯔꯨꯖꯔꯝꯕꯅꯤ꯫ ꯃꯅꯦꯝꯒꯤ ꯅꯨꯔꯥ ꯅꯟꯅ ꯅꯟꯅ ꯈꯨꯝꯂꯛꯏ, "ꯂꯧꯕꯨꯛꯇ ꯄꯤꯔꯨꯛ ꯍꯦꯛꯄ ꯆꯠꯂꯝꯗꯧ ꯃꯥꯜꯂꯤ ꯏꯅꯝꯃ꯫ ꯑꯩꯁꯨ ꯎꯍꯧꯗ꯭ꯔꯦ ꯊꯣꯛꯈꯤꯕꯗꯣ, ꯏꯃꯥꯒꯤ ꯏꯁꯤꯡ ꯑꯁꯥꯕ ꯂꯧꯊꯣꯛꯄ ꯆꯪꯂꯤꯉꯩꯗ꯫" "ꯑꯣ, ꯌꯥꯔꯦ, ꯌꯥꯔꯦ꯫" ꯍꯥꯏꯗ꯭ꯔꯁꯨ ꯌꯥꯕ ꯋꯥꯁꯤꯗ ꯍꯥꯏꯔꯛꯂꯤꯅꯤꯅꯦ, ꯇꯥꯅꯤꯡꯗꯕꯅ꯫ ꯊꯣꯡꯗꯣ ꯍꯥꯡꯂꯒ ꯃꯈꯣꯏꯒꯤ ꯀꯥꯗ ꯆꯪꯂꯒ ꯇꯨꯝꯗꯨꯅ ꯂꯩꯊꯣꯛꯂꯝꯃꯤ꯫ ꯄꯤꯁꯛ ꯉꯁꯤꯗꯤ ꯂꯥꯏꯕꯛ ꯐꯕꯅ ꯄꯤꯔꯨꯛꯇꯨ ꯉꯥꯏꯍꯥꯛꯇꯪ ꯑꯗꯨꯗ ꯃꯥꯅ ꯄꯨꯔꯛꯄ ꯃꯌꯥꯏ ꯑꯣꯏꯔꯞ ꯆꯥꯎꯕ ꯄꯣꯂꯥꯡ ꯑꯗꯨ ꯊꯜꯂꯝꯃꯤ꯫ ꯎꯔꯨꯝ ꯂꯥꯡꯕ ꯎ ꯄꯥꯝꯕꯤ ꯑꯃꯒꯤ ꯃꯈꯣꯡꯗ ꯐꯝꯗꯨꯅ ꯄꯤꯔꯨꯛ ꯑꯗꯨ ꯐꯖꯅ ꯃꯟꯊꯣꯛꯂꯒ ꯀꯩꯊꯦꯜꯗ ꯌꯣꯟꯊꯣꯛꯂꯝꯂꯒ ꯃꯌꯨꯝ ꯇꯝꯅ ꯍꯜꯂꯛꯏ꯫ ꯑꯁꯨꯝ ꯂꯥꯛꯄꯗ ꯃꯈꯣꯏꯒꯤ ꯌꯨꯝ ꯌꯧꯔꯝꯗꯥꯏꯗ ꯄꯣꯠꯐꯝ ꯐꯝꯕꯤ ꯃꯥꯒ ꯂꯦꯡꯒꯥ ꯑꯣꯏꯕꯤ ꯇꯅꯤꯛꯅ ꯍꯥꯏꯔꯛꯏ, "ꯀꯗꯥꯏ ꯆꯠꯂꯨꯔꯤꯕꯅꯣ ꯄꯤꯁꯛ ꯅꯪꯕꯣ, ꯍꯩꯖ꯭ꯔꯥꯡ ꯄꯣꯂꯥꯡꯗꯨꯒ?" "ꯇꯅꯤꯛ, ꯑꯩꯁꯦ ꯄꯤꯔꯨꯛ ꯍꯦꯛꯂꯨꯕꯅꯦ ꯂꯧꯕꯨꯛꯇꯒꯤ꯫ ꯉꯁꯤꯗꯤ ꯂꯥꯏꯕꯛ ꯐꯗꯅ ꯁꯟꯅ ꯆꯪꯉꯝꯗꯕ ꯃꯐꯝ ꯑꯃ ꯐꯪꯗꯅ ꯌꯥꯝꯅ ꯍꯦꯛꯂꯦ꯫ ꯃꯟꯊꯣꯛꯂꯒꯅꯦ ꯌꯣꯟꯊꯣꯛꯂꯝꯂꯒ ꯍꯜꯂꯛꯏꯅꯤ꯫ ꯑꯗꯨꯅ ꯑꯗꯨꯝ ꯐꯔꯗ꯭ꯔꯥ ꯈꯪꯗ꯭ꯔꯦꯗ ꯁꯤꯟꯐꯝꯁꯦ꯫ ꯀꯗꯥꯏꯗꯒꯤ ꯐꯔꯨꯒꯝꯅꯣꯗ ꯇꯅꯤꯛ? ꯇꯨꯡ ꯀꯣꯏꯅ ꯆꯠꯅꯕ ꯌꯥꯕ ꯁꯤꯟꯐꯝ ꯅꯠꯇꯦ ꯃꯁꯤꯗꯤ꯫ ꯅꯪꯒꯤ ꯄꯣꯠꯐꯝ ꯐꯝꯕꯗꯨꯅ ꯐꯔꯤꯕꯅꯤ꯫ ꯑꯗꯣ ꯅꯪꯒꯤ ꯅꯃꯧ ꯅꯨꯄꯤꯁꯨ ꯍꯜꯂꯛꯈ꯭ꯔꯕꯅꯤ, ꯈꯪꯂꯝꯈꯤꯔꯣꯏ ꯅꯪꯗꯤ꯫ ꯅꯪꯅ ꯆꯥꯅꯕꯅꯦꯗꯅ ꯆꯥꯅꯕꯒ ꯌꯥꯝ ꯂꯩꯈꯤꯕꯅꯤ꯫" ꯄꯤꯁꯛ ꯃꯄꯨꯛꯅꯤꯡꯗ ꯈꯜꯂꯤ, "ꯁꯣꯏꯗ꯭ꯔꯦ, ꯆꯥꯔꯅꯤ ꯑꯩꯅ꯫ ꯃꯥꯗꯤ ꯃꯤꯌꯥꯝ ꯃꯥꯡꯗ ꯐꯕꯤ ꯁꯥꯔꯤꯕ ꯖꯥꯠꯅꯤꯅ꯫ ꯑꯩꯗꯤ ꯈꯪꯕꯨ ꯈꯪꯗꯦꯅꯦ ꯅꯍꯥꯟ ꯃꯈꯩ꯫" ꯇꯅꯤꯛ ꯋꯥ ꯃꯈꯥ ꯇꯥꯔꯗꯨꯅ, "ꯀꯔꯤꯒꯨꯝꯕ ꯑꯃ ꯂꯩꯈꯣ ꯍꯥꯏꯗꯧꯗꯣ ꯍꯥꯏꯔꯔꯣꯏ꯫ ꯅꯃꯧꯅ ꯂꯩꯈ꯭ꯔꯕꯅꯤꯅ ꯆꯪꯉꯣ ꯆꯪꯉꯣ, ꯆꯥꯔꯨꯔꯣ ꯍꯥꯎꯅ꯫ ꯑꯩꯈꯣꯏꯁꯨ ꯏꯆꯥ ꯏꯃꯧꯒ ꯑꯗꯨ ꯂꯩꯗꯅ ꯅꯪꯒꯨꯝꯅ ꯂꯩꯕꯤꯔꯗꯤ ꯀꯌꯥꯗꯤ ꯅꯨꯡꯉꯥꯏꯅꯤꯗꯣ꯫" ꯅꯣꯛꯇ ꯌꯥꯗꯗꯨꯅ ꯅꯣꯛꯁꯤꯟꯅꯗꯨꯅ ꯍꯥꯏꯔꯝꯃꯤ ꯄꯤꯁꯛ, "ꯄꯤꯛꯂꯤꯉꯩꯗ ꯍꯦꯛ ꯑꯣꯟꯅꯔꯝꯗꯧꯅꯤꯗꯣ ꯑꯩꯒꯤ ꯏꯆꯥ ꯅꯨꯄꯥꯒ ꯇꯅꯤꯛ ꯅꯪꯒꯤ ꯅꯆꯥꯅꯨꯄꯤ ꯑꯗꯨꯒ꯫" "ꯌꯥꯔꯝꯕ ꯖꯥꯠꯅꯤ ꯄꯤꯁꯛ꯫ ꯆꯪꯉꯒꯦ, ꯆꯪꯉꯒꯦ ꯌꯨꯝꯗ꯫ ꯅꯪꯁꯨ ꯄꯣꯠꯁꯤꯠ ꯌꯥꯝꯅ ꯐꯥꯎꯔꯣ꯫" "ꯐꯥꯎꯔꯒꯦ, ꯐꯥꯎꯔꯒꯦ, ꯆꯥꯔꯨꯔꯣ ꯅꯪꯁꯨ ꯍꯥꯎꯅ꯫" "ꯑꯩꯅ ꯆꯥꯕ꯭ꯔꯥ, ꯏꯃꯧ ꯅꯨꯄꯤꯅ ꯆꯥꯕ꯭ꯔꯥ ꯑꯃꯗꯤ ꯇꯧꯔꯅꯤ ꯇꯅꯤꯛ꯫" ꯑꯁꯤ ꯍꯥꯏꯔꯝꯂꯒ ꯂꯥꯛꯏ ꯄꯤꯁꯛ꯫ ꯇꯅꯤꯛ ꯄꯤꯁꯛꯅ ꯍꯥꯏꯔꯝꯂꯤꯕ ꯋꯥꯗꯨꯗ ꯉꯛꯅ ꯍꯥꯏꯍꯧꯏ, "ꯀꯔꯤꯅꯣ ꯍꯧꯖꯤꯛ ꯄꯤꯁꯛꯅ ꯍꯥꯏꯔꯝꯂꯤꯕ ꯋꯥꯗꯨ? ꯑꯩꯅ ꯆꯥꯕ꯭ꯔꯥ, ꯏꯃꯧ ꯅꯨꯄꯤꯅ ꯆꯥꯕ꯭ꯔꯥ ꯑꯃꯗꯤ ꯇꯧꯔꯅꯤ ꯍꯥꯏꯕ꯫ ꯈꯪꯖ ꯂꯥꯛꯆꯗ꯭ꯔꯦꯗ ꯃꯣꯏꯒꯤ ꯏꯃꯨꯡꯒꯤ ꯋꯥꯔꯤꯁꯦ꯫" ꯄꯤꯁꯛ ꯌꯨꯝ ꯍꯦꯛ ꯌꯧꯕꯒ ꯎꯅꯥ ꯋꯥꯅꯥ ꯇꯥꯁꯤꯟꯕꯒꯤ ꯆꯥꯏꯗꯨꯅ ꯂꯩꯔꯤꯕ ꯁꯨꯃꯥꯡꯗꯨ ꯁꯨꯃꯥꯡ ꯁꯤꯠꯅꯕ ꯁꯨꯝꯖꯤꯠ ꯑꯗꯨꯅ ꯐꯣꯏꯗꯨꯅ ꯁꯤꯠꯂꯛꯂꯒ ꯃꯩ ꯊꯥꯗꯣꯛꯏ꯫ ꯃꯗꯨ ꯂꯣꯏꯕꯗ ꯃꯅꯤꯡꯂꯣꯝꯗ ꯂꯥꯛꯄꯗ ꯎꯔꯦ ꯀꯣꯟ ꯈꯔ ꯀꯣꯟ ꯐꯦꯡꯐꯝ ꯑꯗꯨꯗ ꯏꯆꯥꯏ ꯆꯥꯏꯗꯨꯅ ꯂꯩꯔꯤꯕꯗꯨ꯫ ꯃꯗꯨ ꯎꯕꯗ ꯄꯤꯁꯛ ꯃꯨꯔꯨꯝ ꯃꯨꯔꯨꯝ ꯁꯣꯜꯂꯤ꯫ "ꯑꯩꯒꯤꯅꯦꯅ ꯂꯩꯕꯗꯨꯗꯤ ꯑꯩ ꯑꯁꯦꯡꯕꯅ ꯆꯥꯊꯣꯛꯂꯒ ꯀꯣꯟꯒꯁꯤ ꯐꯦꯡꯗꯈꯩ ꯊꯅꯝꯂꯦꯗꯅ꯫ ꯃꯅꯦꯝꯁꯦ ꯑꯩꯔ ꯃꯥꯔ ꯈꯪꯗ꯭ꯔꯦꯗ ꯃꯥꯅ ꯑꯩꯉꯣꯟꯗ ꯇꯧꯔꯤꯁꯦ꯫ ꯃꯅꯦꯝ ꯁꯥꯔꯩ ꯀꯟꯕꯤꯗꯨꯒꯤ ꯃꯑꯣꯡꯅꯤꯅꯦ꯫ ꯃꯥꯒꯤ ꯁꯥꯔꯩ ꯏꯟꯅꯕ ꯍꯣꯠꯅꯕꯗ ꯈ꯭ꯋꯥꯡ ꯀꯣꯟꯗꯧꯔꯕ ꯍꯅꯨꯕꯤ ꯑꯩꯗꯤ ꯋꯥꯕꯅ ꯁꯤꯗꯧꯔꯦ꯫" ꯇꯣꯝꯕꯤꯁꯅꯥ ꯃꯅꯤꯡ ꯊꯣꯡꯗꯨ ꯐꯠ ꯍꯥꯡꯂꯒ ꯏꯌꯥꯛ ꯌꯥꯛꯄ ꯈꯣꯟꯖꯦꯜꯗꯨꯅ ꯍꯥꯏꯔꯛꯏ ꯃꯅꯦꯝꯗ꯫ ꯃꯅꯦꯝꯅꯤ ꯍꯥꯏꯕꯒꯤ ꯊꯧꯒꯜꯂꯣꯟ ꯑꯃꯠꯇ ꯌꯥꯎꯗꯅ꯫ "ꯀꯣꯟ ꯑꯃꯥꯡꯕꯁꯦ ꯀꯣꯟ ꯐꯦꯡꯐꯝꯁꯤꯗ ꯂꯩꯔꯝꯂꯕꯗꯤ ꯀꯣꯛ ꯐꯦꯡꯗꯣꯛꯄ ꯌꯥꯗ꯭ꯔꯣ ꯏꯃꯥ? ꯂꯦꯞꯇꯅ ꯌꯦꯡꯂꯒ ꯂꯩꯔꯤꯗꯨ ꯀꯩꯒꯤꯅꯣ? ꯅꯃꯤꯠꯇꯨꯗ ꯈꯨꯗꯣꯝꯕꯤꯁꯤꯅ ꯊꯤꯜꯂꯒ ꯇꯥꯛꯇ꯭ꯔꯤꯐꯥꯎ ꯈꯪꯗꯦꯅꯦ ꯍꯅꯨꯕꯤ ꯅꯪ꯫" ꯉꯁꯤꯗꯤ ꯄꯤꯁꯛ ꯄꯦꯟꯃꯟꯗꯕꯅ ꯃꯃꯧ ꯅꯨꯄꯤꯗ ꯍꯥꯏꯔꯛꯏ, "ꯇꯣꯝꯕꯤꯁꯅꯥ, ꯅꯪ ꯈꯔꯗꯤ ꯍꯦꯟꯃꯜꯂꯤꯀꯣ꯫ ꯅꯁꯥꯅ ꯆꯥꯕꯒꯤ ꯀꯣꯟ ꯑꯃꯥꯡꯕ ꯑꯃ ꯑꯅꯤꯁꯤꯗꯤ ꯆꯥꯕ ꯂꯣꯏꯕꯒ ꯑꯗꯨꯝ ꯐꯦꯡꯗꯣꯛꯂꯝꯕ ꯌꯥꯏ꯫ ꯑꯩꯅ ꯏꯃꯧꯅꯤ ꯍꯥꯏꯗꯅ ꯀꯔꯤꯁꯨ ꯈꯨꯝꯗꯅ ꯅꯪꯅ ꯍꯥꯏꯕꯗ ꯇꯧꯕꯁꯤꯗ ꯅꯪ ꯊꯛ ꯁꯨꯝ ꯀꯥꯔꯛꯂꯦ꯫ ꯅꯪꯅ ꯌꯨꯝꯁꯤꯗ ꯃꯧ ꯑꯣꯏꯅ ꯍꯦꯛ ꯂꯥꯛꯄꯗꯒꯤ ꯑꯩꯉꯣꯟꯗ ꯑꯣꯠꯂꯤꯕ ꯃꯌꯥꯝꯁꯦ ꯑꯩ ꯅꯣꯡꯃꯇ ꯏꯆꯥ ꯅꯨꯄꯥꯗ ꯇꯝꯗꯕꯅꯤ꯫" ꯇꯣꯝꯕꯤꯁꯅꯥ ꯃꯈ꯭ꯋꯥꯡꯒ ꯃꯦꯠꯂꯗꯨꯅ, "ꯀꯔꯤ ꯆꯥꯟꯅꯔꯤꯒꯦ ꯏꯃꯥꯅ ꯉꯥꯡꯉꯤꯗꯨꯒ ꯑꯩꯅ ꯍꯥꯏꯔꯤꯁꯤꯒ?" "ꯆꯥꯟꯅꯕ ꯆꯥꯟꯅꯗꯕꯒꯤ ꯋꯥ ꯅꯠꯇꯦ ꯏꯅꯦꯝꯅ ꯍꯥꯏꯔꯤꯁꯦ꯫ ꯑꯦ ꯍꯅꯨꯕꯤ, ꯅꯔꯥꯏꯕꯛꯇꯨ ꯐꯔꯕꯅꯤ ꯈꯜꯂꯨ꯫ ꯅꯆꯥꯅꯨꯄꯥ ꯂꯩꯔꯤꯉꯩ ꯅꯈꯨꯠ ꯇꯥꯝꯂꯒ ꯄꯤꯖꯕꯤꯔꯤꯗꯣ꯫ ꯑꯩꯈꯣꯏ ꯏꯄꯥꯝꯒꯤ ꯏꯃꯥꯗꯤ ꯅꯪꯗꯧꯅ ꯅꯨꯡꯉꯥꯏꯕꯒ ꯐꯪꯖꯕ ꯅꯠꯇꯦ, ꯈꯪꯂꯕ꯭ꯔꯥ? ꯆꯍꯤ ꯑꯃꯒꯤ ꯃꯅꯨꯡꯗ ꯅꯨꯃꯤꯠ 20, 30ꯈꯛ ꯏꯆꯥꯅꯨꯄꯥꯒꯤ ꯃꯃꯥꯡꯗ ꯅꯪꯅ ꯇꯧꯁꯤꯟꯅꯔꯤꯕ ꯃꯌꯥꯝꯗꯣ ꯏꯅꯦꯝꯅ ꯄꯦꯜꯂꯦ, ꯑꯣꯛꯑꯦ꯫" "ꯑꯗꯨ ꯑꯗꯥ ꯈꯪꯗꯦ ꯑꯩ꯫ ꯅꯆꯥꯅꯨꯄꯥꯅ ꯌꯨꯝꯁꯤꯗ ꯂꯩꯕ ꯃꯇꯝꯗꯒ ꯑꯩ ꯎꯗ꯭ꯔꯤꯉꯩ ꯂꯣꯟꯅ ꯄꯥꯎ ꯇꯝꯂꯝꯂꯕ ꯑꯩꯕꯨ ꯐꯠꯇꯦ ꯍꯥꯏꯖꯅꯨ ꯍꯅꯨꯕꯤ ꯅꯪ꯫ ꯑꯗꯨꯝꯅꯒ ꯍꯦꯛ ꯇꯧꯔꯕ ꯅꯆꯥꯅꯨꯄꯥꯅ ꯆꯠꯊꯣꯛꯈꯤꯕꯒ ꯍꯥꯠꯇꯣꯛꯄꯤꯔꯦ ꯈꯪꯉꯨ꯫ ꯋꯥꯊꯤ ꯋꯥꯔꯦꯝ ꯉꯥꯡꯗꯅ ꯂꯩꯔꯅꯨ꯫ ꯀꯣꯟꯁꯦ ꯐꯦꯡꯗꯣꯛꯎ꯫ ꯑꯗꯨꯒ ꯆꯥꯛ ꯊꯣꯡꯉꯨ, ꯑꯩ ꯆꯥꯛ ꯂꯥꯝꯃꯦ꯫ ꯆꯥꯛ ꯂꯣꯏꯕꯒ ꯏꯁꯤꯡ ꯊꯥꯡꯒꯠꯂꯨ, ꯈꯣꯡ ꯈꯨꯠ ꯍꯥꯝꯗꯣꯛꯀꯦ꯫ ꯑꯗꯨ ꯂꯣꯏꯕꯒ ꯙꯨꯞ ꯊꯥꯎꯀꯣ꯫" ꯑꯁꯤ ꯍꯥꯏꯔꯝꯂꯒ ꯃꯅꯤꯡ ꯊꯣꯡꯗꯨ ꯃꯈꯣꯜ ꯊꯣꯛꯅ ꯂꯣꯟꯁꯤꯟꯈꯤꯔꯝꯃꯤ꯫ ꯄꯤꯁꯛ ꯃꯄꯤ ꯇꯨꯞ ꯇꯨꯞ ꯇꯥꯅ ꯀꯞꯂꯗꯨꯅ ꯃꯃꯧ ꯅꯨꯄꯤꯅ ꯆꯥꯕꯒꯤ ꯂꯨꯈꯥꯛꯇꯨ ꯐꯦꯡꯂꯤ꯫ ꯃꯊꯪꯒꯤ ꯅꯨꯃꯤꯠꯇꯅꯤ꯫ ꯃꯄꯨꯔꯣꯏꯕ ꯇꯣꯝꯄꯣꯛ ꯍꯦꯛ ꯂꯥꯛꯄꯗꯒꯤ ꯌꯥꯝꯅ ꯐꯕꯤ ꯃꯧ ꯑꯃꯒꯤ ꯁꯛꯂꯣꯟ ꯂꯧꯈ꯭ꯔꯦ ꯇꯣꯝꯕꯤꯁꯅꯥ꯫ ꯉꯁꯤꯁꯨ ꯍꯥꯟꯅꯒꯨꯝ ꯃꯄꯨꯔꯣꯏꯕ ꯂꯩꯕ ꯈꯨꯗꯤꯡ ꯊꯕꯛ ꯐꯕꯤ ꯁꯥꯕꯒꯨꯝ ꯑꯗꯨꯃꯛ ꯁꯥꯔꯤ꯫ ꯑꯌꯨꯛ ꯉꯟꯇꯥ ꯌꯥꯍꯧꯗꯨꯅ ꯏꯔꯨꯖ ꯃꯥꯏꯊꯖꯔꯒ ꯑꯌꯨꯛꯀꯤ ꯃꯩꯔꯥ ꯀꯠꯄ ꯂꯣꯏꯕꯒ ꯆꯥꯛꯈꯨꯝ ꯆꯪꯗꯨꯅ ꯆꯥꯛ ꯊꯣꯡꯈꯤꯔꯝꯃꯤ꯫ ꯃꯥꯡꯒꯣꯜꯗꯅ ꯇꯣꯝꯄꯣꯛ ꯃꯃꯥꯒ ꯋꯥꯔꯤ ꯁꯥꯟꯅꯗꯨꯅ ꯐꯝꯂꯤ꯫ "ꯏꯃꯥ, ꯍꯟꯗꯛ ꯑꯩꯅ ꯂꯥꯡꯐꯩ ꯆꯠꯄ ꯍꯜꯂꯛꯄꯗꯗꯤ ꯏꯃꯥꯅ ꯌꯥꯝ ꯄꯥꯝꯖꯕ ꯎꯇꯣꯡꯆꯥꯛꯇꯣ ꯂꯩꯔꯛꯀꯦ꯫ ꯑꯩꯈꯣꯏ ꯁ꯭ꯋꯥꯏꯗꯗꯤ ꯎꯇꯣꯡꯆꯥꯛꯇꯣ ꯃꯁꯛ ꯈꯪꯅꯗꯦꯗꯅ꯫ ꯑꯩꯅ ꯂꯥꯡꯐꯩꯗ ꯂꯩꯔꯤꯕ ꯂꯝꯗꯣ ꯑꯗꯨꯗꯗꯤ ꯎꯇꯣꯡꯆꯥꯛ ꯌꯥꯝ ꯌꯣꯜꯂꯤ, ꯁꯦꯝꯂꯦ ꯁꯦꯝꯂꯒ ꯏꯃꯥ꯫ ꯅꯍꯥꯟꯃꯨꯛ ꯑꯩꯅ ꯂꯩꯔꯛꯄꯗꯣ ꯍꯥꯎꯕ꯭ꯔꯥ ꯏꯃꯥ?" "ꯍꯥ? ꯀꯔꯤꯕꯨꯅꯣ ꯇꯣꯝꯄꯣꯛ?" "ꯑꯁ, ꯋꯥꯒꯤ ꯃꯇꯥꯡꯗ ꯆꯥꯛ ꯌꯥꯎꯕ ꯑꯃ ꯑꯩꯅ ꯂꯩꯔꯛꯈꯤꯕꯗꯣ ꯀꯥꯎꯔꯕ꯭ꯔꯣ ꯏꯃꯥ?" "ꯑꯩꯕꯨ ꯆꯥꯈꯤꯕ꯭ꯔꯥꯅꯦ? ꯆꯥꯈꯤꯗꯦꯍꯦ꯫" ꯋꯥ ꯃꯈꯥ ꯇꯥꯕ ꯉꯝꯗꯦ꯫ ꯊꯣꯡꯖꯤꯜꯗ ꯂꯦꯞꯂꯤꯕ ꯃꯃꯧ ꯅꯨꯄꯤꯅ ꯃꯃꯤꯠ ꯄꯩꯅ ꯌꯦꯡꯂꯛꯄꯗꯨꯗ ꯄꯤꯁꯛ, ꯇꯣꯝꯄꯣꯛꯇꯤ ꯈꯪꯖꯗꯕꯅꯤꯅ ꯃꯃꯥꯅ ꯋꯥ ꯉꯥꯡꯂꯝꯂꯒ ꯂꯦꯞꯈꯤꯕꯗꯨꯗ ꯍꯥꯏꯔꯛꯏ, "ꯀꯩꯗꯧꯔꯒꯦ ꯏꯃꯥ?" ꯄꯤꯁꯛ ꯂꯠ ꯂꯠ ꯇꯧꯔꯗꯨꯅ, "ꯑꯣ, ꯅꯤꯡꯁꯤꯡꯉꯤ, ꯅꯤꯡꯁꯤꯡꯉꯤ ꯏꯃꯥ꯫ ꯆꯥꯈꯤ, ꯆꯥꯈꯤ꯫ ꯌꯥꯝ ꯍꯥꯎꯈꯤꯕꯅꯤ ꯃꯗꯨꯒꯤ ꯎꯇꯣꯡ ꯆꯥꯛꯇꯣ꯫" ꯃꯃꯤꯠ ꯐꯩꯅ ꯃꯅꯦꯝꯗ ꯉꯥꯏꯍꯥꯛ ꯌꯦꯡꯂꯝꯂꯒ ꯆꯪꯈ꯭ꯔꯦ ꯇꯣꯝꯕꯤꯁꯅꯥ꯫ ꯑꯁꯨꯝꯅ ꯁꯨꯝ ꯍꯧꯈꯤꯕꯅ ꯃꯇꯝ ꯈꯔ ꯍꯧꯖꯤꯟꯈꯤꯔꯝꯃꯤ꯫ ꯅꯣꯡꯃꯒꯤ ꯅꯨꯃꯤꯠ ꯑꯃꯗꯅꯤ꯫ ꯇꯣꯝꯄꯣꯛ ꯊꯕꯛ ꯑꯃ ꯆꯠꯂꯨꯔꯒ ꯍꯜꯂꯛꯄꯗ ꯁꯅꯥ ꯀꯣꯟꯁꯪ ꯐꯥꯎꯗꯨꯅ ꯍꯜꯂꯛꯂꯝꯃꯤ꯫ ꯈꯪꯅꯕ ꯀꯧꯕꯅ ꯁꯅꯥ ꯀꯣꯟꯁꯪꯒꯤ ꯃꯄꯨ ꯑꯗꯨꯅ ꯀꯧꯁꯤꯜꯂꯛꯏ ꯇꯣꯝꯄꯣꯛꯄꯨ ꯎꯕꯗ꯫ "ꯍꯩ, ꯇꯣꯝꯄꯣꯛ, ꯂꯥꯎꯅꯦ ꯆꯪꯉꯛꯈꯣꯅꯦ ꯅꯪꯕꯨ, ꯎꯗꯕ ꯀꯨꯏꯔꯦ ꯏꯅꯥꯎꯁꯦ꯫" "ꯇꯥꯗ, ꯆꯪꯉꯛꯀꯦ, ꯆꯪꯉꯛꯀꯦ꯫ ꯅꯌꯥꯝꯕ ꯑꯩꯒꯤ ꯀꯣꯟꯁꯪ ꯃꯄꯥ ꯂꯥꯜꯂꯒ ꯆꯠꯈ꯭ꯔꯤꯗꯨꯕꯨ ꯀꯔꯤꯒꯤꯅꯣ? ꯆꯪꯉꯧ ꯌꯥꯗ꯭ꯔꯣ?" "ꯇꯥꯗ ꯂꯩꯕ ꯎꯗꯕꯗꯨꯗ ꯆꯠꯄꯅꯤꯗ ꯇꯥꯗ꯫ ꯏꯅꯥꯎꯗꯤ ꯊꯕꯛꯀꯤ ꯃꯤꯅꯤꯅ ꯃꯁꯛꯀ ꯎꯒꯦ ꯐꯪꯗꯦ ꯍꯧꯖꯤꯛꯀꯥꯟꯗꯤ꯫ ꯇꯥꯗ, ꯁꯦꯜ ꯇꯥꯟꯕ ꯌꯥꯔꯤꯉꯩꯁꯤꯗ ꯇꯥꯜꯍꯧꯒꯦ ꯇꯧꯕꯅꯤꯗ꯫" "ꯐꯩ, ꯐꯩ, ꯑꯗꯨ ꯈꯜꯂꯤꯗꯣ꯫ ꯑꯗꯣ ꯋꯥ ꯑꯃ ꯍꯥꯏꯒꯦ ꯉꯁꯤꯗꯤ ꯅꯌꯥꯝꯕ ꯏꯅꯥꯎꯗ꯫" "ꯀꯩ ꯋꯥꯅꯣ ꯇꯥꯗ? ꯍꯦꯛꯇ ꯍꯥꯏꯕꯤꯌꯨ꯫" "ꯈꯔꯗꯤ ꯀꯨꯏꯔꯦ ꯅꯣꯏ ꯏꯟꯗꯣꯟꯅ ꯑꯩꯒꯤꯗ ꯅꯪꯅ ꯅꯍꯥꯟꯋꯥꯏ ꯅꯨꯄꯤ ꯊꯤꯗ꯭ꯔꯤꯉꯩ ꯁꯥꯈꯤꯕ ꯈꯨꯗꯣꯞ ꯑꯗꯣ ꯀꯥꯏꯊꯣꯛꯂꯝꯃꯤ꯫" ꯇꯣꯝꯄꯣꯛ ꯃꯥꯗꯤ ꯃꯪꯒ ꯆꯞ ꯃꯥꯟꯅꯔꯦ ꯄꯥꯎꯁꯤ ꯇꯥꯕꯗ꯫ ꯈꯜꯂꯤ ꯑꯃꯨꯛꯁꯨ ꯃꯃꯥꯒꯤ ꯀꯔꯤ ꯑꯁꯤꯟꯕ ꯂꯩꯗꯨꯅ ꯁꯅꯥꯗꯨꯕꯨ ꯀꯥꯏꯊꯣꯛꯂꯤꯕꯅꯣ ꯍꯥꯏꯅ꯫ ꯋꯥ ꯃꯈꯥ ꯇꯥꯔꯛꯂꯗꯨꯅ ꯄꯥꯃꯦꯜꯅ, "ꯑꯩꯅ ꯋꯥꯁꯦ ꯍꯥꯏꯗꯣꯔꯤꯕꯁꯦ, ꯏꯟꯗꯣꯟꯕꯨ ꯏꯃꯥꯒꯨꯝ ꯅꯨꯡꯁꯤꯕ, ꯑꯗꯨꯒ ꯇꯣꯝꯄꯣꯛ ꯅꯪꯕꯨꯁꯨ ꯑꯩꯒꯤ ꯏꯔꯦꯝꯈꯥꯛꯀꯤ ꯏꯅꯥꯎꯒꯨꯝ ꯅꯨꯡꯁꯤꯕꯒꯤ ꯍꯥꯏꯗꯣꯔꯤꯕꯅꯤ꯫" "ꯍꯥꯏꯕꯤꯌꯨ ꯇꯥꯗ, ꯆꯤꯡꯅꯗꯅ ꯅꯅꯥꯎꯗ꯫" "ꯅꯪꯅ ꯌꯨꯝꯗꯒꯤ ꯍꯦꯛ ꯊꯣꯛꯈꯤꯕꯒ ꯅꯪꯒꯤ ꯅꯨꯄꯤ ꯇꯣꯝꯕꯤꯁꯅꯥꯅ ꯏꯟꯗꯣꯟꯗ ꯇꯧꯕꯤꯔꯤꯕꯁꯦ ꯌꯦꯡꯍꯩꯗꯕ ꯇꯧꯍꯩꯗꯕ ꯉꯥꯛꯇꯅꯤ꯫ ꯑꯩ ꯆꯤꯟꯁꯤꯅꯗꯤ ꯄꯟꯗꯤ ꯄꯟꯅꯤꯡꯗꯕꯅꯤ, ꯑꯗꯨꯕꯨ ꯏꯟꯗꯣꯟꯒꯤ ꯑꯋꯥꯕꯗꯣ ꯌꯦꯡꯕ ꯉꯝꯗꯕꯗꯒꯤ ꯍꯥꯏꯔꯤꯕꯅꯤ꯫ ꯅꯪꯒꯤ ꯅꯨꯄꯤꯅ ꯏꯟꯗꯣꯟꯗ ꯇꯧꯔꯤꯕꯁꯦ ꯃꯅꯦꯝ ꯁꯥꯔꯩ ꯀꯟꯕꯤ ꯑꯃꯒ ꯆꯞ ꯃꯥꯟꯅꯩ꯫ ꯊꯕꯛꯁꯤꯅ ꯑꯃ ꯂꯣꯏꯗ꯭ꯔꯤꯉꯩ ꯑꯃꯅꯤ ꯇꯧꯍꯜꯂꯤꯕꯁꯦ꯫ ꯃꯁꯥꯅ ꯆꯥꯕꯒꯤ ꯂꯨꯈꯥꯛ ꯐꯥꯎꯕ ꯏꯟꯗꯣꯟꯗ ꯑꯗꯨꯃꯛ ꯐꯦꯡꯍꯜꯂꯤ꯫ ꯃꯗꯨꯕꯨ ꯅꯪꯕꯨ ꯑꯃꯠꯇ ꯈꯪꯗ꯭ꯔꯕ? ꯑꯩꯅ ꯋꯥꯐꯝꯁꯤ ꯍꯥꯏꯔꯤꯕꯁꯦ ꯃꯤꯅ ꯇꯝꯂꯛꯄ ꯄꯥꯎ ꯅꯠꯇꯦ, ꯑꯩꯒꯤ ꯏꯃꯤꯠꯃꯛꯅ ꯎꯔꯛꯂꯕ ꯉꯥꯛꯇꯅꯤ꯫ ꯅꯈꯣꯏꯒꯤ ꯁꯥꯒꯩꯒꯤ ꯅꯅꯥꯎ ꯅꯨꯄꯥ ꯊꯣꯏꯌꯦꯟꯗꯣ, ꯑꯗꯨꯗꯣ ꯑꯩꯒꯤ ꯀꯣꯟꯁꯪꯗ ꯁꯅꯥ ꯁꯥꯕ ꯌꯥꯎ꯫ ꯃꯣꯏꯗ ꯂꯥꯛꯄꯗ ꯇꯣꯏꯅ ꯎꯕꯅꯤ ꯅꯌꯥꯝꯕꯅ꯫" ꯇꯣꯝꯄꯣꯛ ꯃꯔꯨ ꯂꯨꯛꯊꯗꯨꯅ ꯇꯨꯃꯤꯟ ꯇꯥꯔꯤ ꯄꯥꯃꯦꯜꯅ ꯍꯥꯏꯔꯤꯕꯗꯨ꯫ ꯃꯄꯥ ꯃꯃꯥ ꯑꯣꯏꯕꯁꯤꯡꯅ ꯃꯆꯥꯅꯨꯄꯥꯅ ꯃꯃꯧ ꯄꯨꯁꯤꯜꯂꯛꯄꯗ ꯍꯔꯥꯎꯔꯤꯕꯁꯤ ꯀꯔꯤꯒꯤꯅꯣ ꯍꯥꯏꯕ ꯅꯪꯁꯨ ꯈꯪꯂꯝꯒꯅꯤ ꯇꯣꯝꯄꯣꯛ꯫ ꯅꯨꯄꯤ ꯍꯥꯏꯕꯁꯤꯗꯤ ꯁꯛꯂꯣꯟ ꯌꯥꯝꯕꯅꯤ, ꯌꯨꯝꯗꯅ ꯑꯃ, ꯂꯝꯗꯅ ꯑꯃ꯫ ꯑꯗꯨꯅ ꯈꯔ ꯆꯦꯛꯁꯤꯟꯅ ꯁꯦꯟꯅꯍꯟꯅꯤꯡꯉꯤ꯫ ꯃꯁꯤꯈꯛ ꯍꯥꯏꯔꯒꯦ, ꯑꯇꯩꯗꯤ ꯅꯁꯥꯅ ꯈꯪꯖꯔꯣ ꯇꯣꯝꯄꯣꯛ꯫ ꯅꯨꯄꯥꯅ ꯄꯟꯖꯥꯎ ꯄꯨꯔꯤꯕꯅꯤ ꯍꯥꯏꯗꯨꯅ ꯑꯩꯒꯤ ꯌꯨꯝꯗ ꯀꯔꯤ ꯇꯧꯔꯤ ꯌꯦꯡꯁꯤꯟꯗ꯭ꯔꯕꯗꯤ ꯑꯁꯣꯏꯕ ꯌꯥꯝꯅ ꯂꯥꯛꯀꯅꯤ꯫ ꯏꯃꯨꯡ ꯀꯥꯏꯔꯛꯀꯅꯤꯀꯣ꯫ ꯑꯗꯨꯒ ꯑꯃꯅ ꯇꯣꯝꯕꯤꯁꯅꯥꯒꯤ ꯃꯃꯥꯗꯣ ꯁꯥ ꯆꯥꯗꯅ ꯌꯨꯒ ꯌꯥꯝ ꯊꯛꯄꯅꯤ, ꯑꯍꯜ ꯅꯠꯇꯕꯒꯨꯝ꯫ ꯑꯗꯨꯒꯨꯝꯕ ꯃꯃꯥꯒꯤ ꯃꯆꯥꯅꯤꯅ ꯇꯣꯝꯕꯤꯁꯅꯥꯁꯨ ꯊꯛꯂꯝꯃꯣꯏ ꯍꯥꯏꯕ ꯉꯝꯗꯦ꯫ ꯃꯤꯅꯁꯨ ꯅꯤꯡꯐꯨꯡ ꯅꯤꯡꯐꯨꯡ ꯌꯥꯝ ꯉꯥꯡꯅꯩ꯫ ꯇꯥꯗ, ꯅꯅꯥꯎ ꯄꯨꯝꯅꯃꯛ ꯈꯪꯖꯩ꯫ ꯅꯅꯥꯎ ꯑꯃꯨꯛ ꯆꯠꯆꯔꯨꯈꯤꯒꯦ꯫ ꯍꯣꯏ, ꯍꯣꯏ, ꯆꯠꯂꯨ꯫ ꯇꯣꯝꯄꯣꯛ ꯋꯥꯈꯜ ꯐꯨꯝꯕꯪꯅꯅ ꯂꯥꯛꯏ ꯌꯨꯝ ꯇꯝꯅ꯫ ꯉꯁꯤꯗꯤ ꯃꯥꯒꯤ ꯑꯁꯦꯡꯕ ꯑꯃ ꯈꯪꯗꯣꯛꯂꯒꯦ ꯈꯟꯗꯨꯅ ꯂꯨꯡꯗꯨꯅ ꯌꯦꯡꯉꯤ ꯁꯝꯕꯜ ꯃꯔꯨꯝꯗꯒꯤ꯫ ꯇꯣꯝꯕꯤꯁꯅꯥ ꯃꯥꯡꯒꯣꯜ ꯑꯗꯨꯗ ꯐꯛ ꯑꯗꯨ ꯁꯥꯡꯅ ꯊꯥꯔꯗꯨꯅ ꯃꯈꯣꯡꯅ ꯁꯥꯡꯅ ꯇꯤꯡꯊꯣꯛꯂꯒ ꯍꯩ ꯆꯥꯔꯤ꯫ ꯁꯨꯃꯥꯡꯗꯅ ꯑꯍꯜ ꯑꯣꯏꯔꯕꯤ ꯃꯅꯦꯝꯅ ꯆꯦꯡ ꯈꯩꯔꯤ꯫ ꯆꯦꯡ ꯈꯩꯕ ꯂꯣꯏꯔꯗꯨꯅ ꯄꯤꯁꯛ ꯏꯃꯨꯡꯗ ꯆꯪꯂꯛꯄꯗ ꯇꯣꯝꯕꯤꯁꯅꯥꯅ ꯍꯥꯏꯔꯛꯏ, "ꯑꯗꯨ ꯂꯣꯏꯔꯒ ꯑꯩꯒꯤ ꯀꯥꯗ ꯂꯩꯕ ꯀꯣꯝꯂꯥꯗꯣ ꯄꯨꯊꯣꯔꯛꯑꯣ, ꯑꯗꯨꯒ ꯈꯣ ꯂꯥꯎꯁꯤꯗ꯫" ꯄꯤꯁꯛ ꯈꯨꯝꯂꯝꯗ ꯇꯨꯃꯤꯟ ꯆꯪꯈꯤ꯫ "ꯅꯆꯥꯅꯨꯄꯥ ꯍꯜꯂꯛꯄꯅ ꯍꯥꯜꯂꯗꯤ ꯑꯩꯕꯨ ꯐꯠꯇꯦ ꯍꯥꯏꯅꯨꯀꯣ ꯍꯅꯨꯕꯤ ꯅꯪ!" ꯄꯟꯊꯗꯦ ꯄꯤꯁꯛ꯫ ꯃꯃꯧꯅ ꯍꯥꯏꯕꯗꯨꯃꯛ ꯇꯧꯏ꯫ ꯃꯃꯧꯒꯤ ꯀꯥꯗꯒꯤ ꯀꯣꯝꯂꯥꯗꯨ ꯑꯅꯤ ꯄꯨꯊꯣꯔꯛꯇꯨꯅ ꯈꯣꯛꯏ꯫ ꯃꯅꯦꯝꯅ ꯇꯧꯔꯤꯕꯗꯨ ꯌꯦꯡꯕꯗ ꯃꯤꯠ ꯅꯥꯔꯗꯨꯅ ꯇꯣꯝꯕꯤꯁꯅꯥ ꯊꯤꯅ ꯆꯩꯔꯛꯏ꯫ ꯃꯥꯅ ꯈꯣꯛꯄ ꯌꯥꯕꯗꯨ ꯃꯅꯦꯝꯕꯨ ꯀꯌꯥꯝ ꯁꯤꯖꯤꯟꯅꯅꯤꯡꯂꯤꯕꯅꯣ ꯈꯪꯗꯦ꯫ "ꯀꯣꯝꯂꯥꯗꯣ ꯑꯗꯨꯝꯅ ꯈꯣꯛꯂꯕꯗꯤ ꯃꯇꯝ ꯀꯌꯥꯝ ꯀꯨꯏꯅ ꯆꯪꯒꯅꯤ? ꯆꯥꯕꯅ ꯍꯩꯔꯤꯕ ꯍꯅꯨꯕꯤ ꯅꯪ, ꯀꯣꯝꯂꯥꯗꯣ ꯁꯠ ꯁꯠ ꯈꯣꯛꯑꯣ, ꯑꯗꯨꯒ ꯈꯣꯡꯁꯤ ꯅꯝꯃꯛꯑꯣ꯫" "ꯍꯣꯏ, ꯍꯣꯏ, ꯅꯝꯃꯛꯀꯦ ꯏꯃꯥ꯫" "ꯑꯩꯒꯤ ꯈꯣꯡ ꯅꯝꯃꯤ ꯀꯥꯏꯅ ꯅꯆꯥꯅꯨꯄꯥꯗ ꯂꯣꯟꯅ ꯄꯥꯎ ꯇꯝꯃꯝꯃꯕ ꯅꯄꯨꯟꯁꯤꯗꯨ ꯇꯦꯜꯂꯦ ꯈꯪꯉꯨ ꯅꯁꯥꯅ꯫" ꯑꯗꯨꯛ ꯊꯤꯕ ꯋꯥꯍꯩꯗꯨ ꯃꯥꯒꯤ ꯅꯨꯄꯤꯃꯛꯅ ꯃꯥꯕꯨ ꯊꯥꯕꯨꯝ 10 ꯅꯥꯎꯄꯨꯗꯨꯅ ꯄꯣꯛꯄꯤꯔꯤꯕꯤ ꯃꯃꯥꯃꯛꯇꯗ ꯍꯥꯏꯕꯗꯨ ꯇꯥꯕꯗ ꯈꯪꯍꯧꯗꯦ ꯄꯤ ꯇꯥꯔꯛꯈꯤꯕ꯫ ꯁꯥꯎꯕ ꯍꯦꯟꯃꯟꯕꯅ ꯈꯨꯗꯨꯝ ꯆꯦꯖꯦꯠ ꯇꯥꯁꯤꯟ ꯈꯥꯡꯖꯩ꯫ ꯃꯄꯤꯗꯨ ꯐꯠ ꯐꯠ ꯇꯩꯊꯣꯛꯂꯒ ꯀꯔꯤꯁꯨ ꯇꯧꯗꯕ ꯁꯥꯗꯨꯅ ꯈꯧꯗꯦꯝꯂꯒ ꯆꯪꯂꯛꯏ꯫ "ꯏꯃꯥ, ꯏꯃꯥ, ꯑꯩ ꯍꯜꯂꯛꯑꯦꯍꯦ꯫" ꯃꯄꯨꯔꯣꯏꯕꯒꯤ ꯈꯣꯟꯖꯦꯜꯗꯨ ꯇꯥꯕꯗ ꯃꯅꯦꯝꯒꯤ ꯃꯈꯣꯡ ꯑꯣꯏꯅ ꯅꯝꯁꯤꯟꯅꯗꯨꯅ ꯂꯩꯈ꯭ꯔꯦ ꯇꯣꯝꯕꯤꯁꯅꯥ꯫ "ꯏꯃꯥ, ꯈꯔ ꯌꯥꯡꯕ꯭ꯔꯥ ꯈꯣꯡꯗꯣ?" ꯄꯤꯁꯛ ꯃꯥꯗꯤ ꯏꯉꯛ ꯉꯛꯂꯤ꯫ ꯉꯁꯤ ꯃꯃꯧꯒꯤ ꯃꯇꯧꯁꯤꯗ ꯄꯥꯎꯈꯨꯝ ꯄꯤꯗ꯭ꯔꯤꯉꯩ ꯃꯆꯥꯅꯨꯄꯥꯗꯤ ꯌꯧꯁꯤꯜꯂꯛꯂꯤ꯫ ꯇꯣꯝꯕꯤꯁꯅꯥ ꯅꯣꯛꯁꯤꯟꯅꯗꯨꯅ ꯀꯣꯝꯂꯥ ꯃꯁꯨꯡ ꯑꯃ ꯃꯅꯦꯝꯒꯤ ꯃꯌꯥꯗ ꯏꯟꯁꯤꯜꯂꯗꯨꯅ ꯍꯥꯏꯔꯛꯏ, "ꯍꯥꯎꯕ꯭ꯔꯥ ꯏꯃꯥ ꯀꯣꯝꯂꯥꯗꯣ? ꯉꯔꯥꯡ ꯑꯩꯅ ꯂꯩꯔꯛꯏꯅꯦ, ꯏꯃꯥꯅ ꯆꯥꯅꯤꯡꯉꯦ ꯍꯥꯏꯕꯗꯨꯗ꯫" ꯇꯣꯝꯄꯣꯛ ꯃꯥꯗꯤ ꯃꯃꯤꯠ ꯀꯨꯞꯇ ꯌꯦꯡꯉꯤ ꯃꯥꯒꯤ ꯅꯨꯄꯤꯗ꯫ ꯄꯤꯁꯛ ꯃꯆꯥꯅꯨꯄꯥꯗ ꯍꯥꯏꯔꯛꯏ, "ꯌꯥꯝ ꯉꯜꯂꯤꯗ ꯇꯣꯝꯄꯣꯛ꯫" "ꯍꯣꯏ ꯏꯃꯥ, ꯊꯕꯛ ꯁꯨꯕꯒꯤ ꯃꯄꯨꯗꯣ ꯂꯩꯔꯝꯗ꯭ꯔꯦ ꯉꯁꯤꯗꯤ꯫ ꯊꯕꯛ ꯁꯨꯔꯣꯏꯁꯦ ꯍꯥꯏꯔꯛꯄ, ꯑꯗꯨꯗ ꯑꯗꯨꯝ ꯍꯜꯂꯛꯑꯕ꯫" "ꯆꯪꯉꯣꯗꯅ ꯑꯗꯨꯗꯤ ꯏꯃꯨꯡꯗ, ꯂꯦꯞꯇꯅ ꯂꯩꯔꯅꯣ꯫" ꯃꯥꯒꯤ ꯅꯨꯄꯤꯅ ꯃꯃꯥꯒꯤ ꯃꯈꯣꯡ ꯅꯝꯂꯤꯕꯗꯨꯗ ꯃꯨꯟꯅ ꯌꯦꯡꯂꯒ ꯍꯪꯒꯦ ꯌꯥꯎꯅ ꯍꯪꯂꯛꯏ, "ꯏꯃꯥ, ꯈꯣꯡ ꯀꯩꯗꯧꯔꯒꯦ?" ꯄꯤꯁꯛꯅ ꯈꯨꯝꯂꯛꯇ꯭ꯔꯤꯉꯩ ꯃꯥꯒꯤ ꯅꯨꯄꯤꯅ ꯍꯥꯟꯅ ꯁꯠ ꯈꯨꯝꯂꯛꯏ꯫ "ꯑꯩꯅ ꯆꯦꯡ ꯈꯩꯒꯦ ꯍꯥꯏꯕ, ꯑꯗꯨꯗ ꯏꯃꯥꯅ ꯃꯥ ꯑꯣꯏꯅ ꯈꯩꯔꯒꯦꯅ ꯍꯥꯏꯕ꯫ ꯑꯗꯨꯗ ꯋꯥꯔꯝꯃꯅꯤꯅ ꯑꯩꯅ ꯃꯈꯣꯡꯁꯦ ꯅꯝꯕꯤꯕꯅꯤ ꯃꯣꯏ ꯇꯥꯗ꯫" "ꯀꯣꯝꯂꯥꯁꯤꯅ ꯀꯅꯥꯅ ꯆꯥꯔꯤꯕ?" "ꯏꯃꯥꯅ ꯆꯥꯅꯤꯡꯉꯦ ꯍꯥꯏꯕ, ꯑꯗꯨꯒꯤ ꯈꯣꯛꯂꯒ ꯄꯤꯖꯕꯅꯦ ꯑꯩꯅ꯫" "ꯁꯦꯡꯂꯕ꯭ꯔꯣ ꯅꯪꯅ ꯍꯥꯏꯔꯤꯗꯨꯕꯣ?" "ꯁꯦꯡꯗ꯭ꯔꯗꯤ ꯀꯩꯅꯣ ꯃꯣꯏ ꯇꯥꯗ?" ꯇꯣꯝꯄꯣꯛ ꯃꯃꯥꯗ ꯑꯣꯟꯁꯤꯜꯂꯗꯨꯅ ꯍꯪꯂꯛꯏ꯫ "ꯏꯃꯥ, ꯉꯁꯤꯗꯤ ꯅꯆꯥ ꯋꯥ ꯑꯝꯇ ꯍꯪꯖꯒꯦ, ꯁꯦꯡꯅ ꯈꯨꯝꯕꯤꯌꯨꯀꯣ꯫" "ꯀꯔꯤ ꯋꯥꯅꯣꯅꯦ? ꯏꯆꯥꯅ ꯍꯪꯅꯤꯡꯕ ꯋꯥꯕꯣ ꯈꯨꯝꯗꯣꯛꯂꯒ ꯂꯣꯏꯔꯦꯗꯅ ꯏꯃꯥꯅ꯫" "ꯑꯩꯅ ꯂꯥꯡꯐꯩ ꯆꯠꯈꯤꯕ ꯃꯇꯝ ꯑꯃꯗꯤ ꯑꯩꯅ ꯌꯨꯝꯁꯤꯗ ꯂꯩꯇꯕ ꯃꯇꯝꯗ ꯏꯃꯨꯡꯒꯤ ꯊꯕꯛ ꯀꯅꯥꯅ ꯇꯧꯒꯦ?" ꯄꯤꯁꯛ ꯃꯆꯥꯅꯨꯄꯥꯗ ꯃꯄꯤ ꯏꯔꯥ ꯆꯦꯟꯅ ꯌꯦꯡꯂꯛꯏ꯫ ꯃꯄꯨꯔꯣꯏꯕꯒꯤ ꯋꯥꯍꯪꯗ ꯂꯋꯥꯏ ꯂꯨꯇꯣꯟꯒꯤ ꯁꯝꯆꯞ ꯆꯞ ꯌꯨꯡꯈꯠꯂꯛꯄꯒꯨꯝ ꯇꯧꯏ ꯇꯣꯝꯕꯤꯁꯅꯥ꯫ ꯇꯣꯝꯄꯣꯛ ꯅꯣꯛꯅꯤꯡꯗꯅ ꯅꯣꯛꯂꯗꯨꯅ, "ꯑꯩ ꯂꯣꯏꯅ ꯈꯪꯉꯦ ꯉꯁꯤꯗꯤ꯫ ꯏꯃꯥꯅ ꯍꯥꯏꯗ꯭ꯔꯕꯁꯨ, ꯑꯩꯒꯤ ꯅꯨꯄꯤꯅ ꯍꯥꯏꯗ꯭ꯔꯕꯁꯨ꯫" ꯇꯣꯝꯕꯤꯁꯅꯥ ꯐꯨꯛ ꯍꯧꯒꯠꯂꯒ ꯆꯦꯟꯈꯤꯒꯦ ꯇꯧꯏ꯫ ꯇꯥꯞ ꯐꯥꯏ ꯇꯣꯝꯄꯣꯛꯅ, ꯑꯗꯨꯒ ꯁꯥꯎꯅ, "ꯀꯗꯥꯏꯗꯅꯣ?" "ꯆꯥꯛ ꯊꯣꯡꯂꯨꯔꯒꯦ ꯃꯣꯏ ꯇꯥꯗ꯫" "ꯉꯁꯤꯗꯒꯤ ꯅꯪ ꯑꯩꯒꯤ ꯆꯥꯛꯈꯨꯝ ꯑꯁꯤꯗ ꯆꯥꯛ ꯊꯣꯡꯕ ꯑꯃꯨꯛ ꯍꯟꯅ ꯌꯥꯔꯔꯣꯏ꯫ ꯅꯪꯅ ꯁꯥꯟꯅꯕ ꯀꯨꯝꯍꯩꯗꯣ ꯑꯩ ꯂꯣꯏꯅ ꯈꯪꯂꯕꯅꯤ꯫ ꯅꯪꯅ ꯃꯔꯝ ꯑꯣꯏꯔꯒ ꯑꯩꯅ ꯏꯃꯥꯒꯤꯗꯃꯛ ꯁꯥꯖꯈꯤꯕ ꯈꯨꯗꯣꯞꯇꯣ ꯀꯥꯏꯊꯣꯛꯂꯒ ꯂꯩꯔꯝꯃꯤ꯫ ꯃꯁꯤꯗꯕꯨ ꯃꯆꯥ ꯑꯃ ꯑꯣꯏꯅ ꯑꯩ ꯀꯔꯤ ꯇꯧꯒꯅꯤ? ꯑꯩ ꯍꯔꯥꯎꯒꯗ꯭ꯔꯥ ꯀꯞꯀꯗ꯭ꯔꯥ? ꯃꯃꯥ ꯑꯣꯏꯕꯤꯁꯤꯡꯅ ꯃꯆꯥ ꯄꯤꯕꯥ ꯄꯣꯛꯂꯒ ꯃꯃꯧ ꯂꯥꯛꯄ ꯉꯥꯏꯔꯤꯕꯁꯤꯕꯨ ꯑꯁꯨꯝꯅ ꯇꯧꯅꯕ꯭ꯔꯣ?" ꯇꯣꯝꯕꯤꯁꯅꯥ ꯈꯨꯝꯕ ꯉꯝꯗ ꯃꯀ꯭ꯂꯥꯞ ꯊꯛ ꯊꯛ ꯅꯤꯛꯂꯗꯨꯅ ꯂꯦꯞꯂꯒ ꯂꯩ꯫ ꯄꯤꯁꯛꯅ, "ꯏꯃꯥꯒꯤ ꯇꯣꯝꯄꯣꯛ, ꯌꯥꯔꯦ ꯇꯣꯛꯂꯣ, ꯃꯇꯨꯡ ꯑꯃꯨꯛ ꯍꯟꯅꯅꯦ ꯇꯧꯖꯔꯔꯣꯏ ꯁꯅꯤ꯫" "ꯏꯃꯥ, ꯍꯩꯅꯈꯤꯕ ꯍꯥꯏꯕꯁꯦ ꯍꯩꯅꯈ꯭ꯔꯒꯗꯕꯅꯦ ꯑꯗꯨꯝ꯫ ꯑꯗꯨꯅ ꯃꯇꯨꯡꯗꯁꯨ ꯑꯗꯨꯃꯛ ꯇꯧꯔꯛꯀꯅꯤ꯫ ꯑꯗꯨꯅ ꯂꯩꯍꯜꯂꯔꯣꯏ ꯏꯃꯥ ꯌꯨꯝꯁꯤꯗ ꯉꯁꯤꯗꯒꯤ꯫" ꯇꯣꯝꯕꯤꯁꯅꯥ ꯃꯈꯨꯠ ꯑꯅꯤ ꯂꯣꯟꯅꯔꯗꯨꯅ ꯍꯥꯏꯖꯔꯛꯏ ꯃꯅꯦꯝ ꯑꯃꯗꯤ ꯃꯄꯨꯔꯣꯏꯕ ꯇꯣꯝꯄꯣꯛꯇ, "ꯏꯃꯥ, ꯃꯣꯏ ꯇꯥꯗ, ꯑꯩ ꯃꯇꯨꯡꯗ ꯑꯃꯨꯛ ꯍꯟꯅ ꯇꯧꯖꯔꯔꯣꯏ꯫ ꯑꯩꯕꯨ ꯌꯨꯝꯁꯤꯗꯒꯤ ꯇꯥꯟꯕꯤꯒꯅꯨ꯫ ꯉꯁꯤ ꯍꯥꯏꯕ ꯅꯨꯃꯤꯠꯇꯒꯤ ꯑꯩ ꯏꯃꯥꯒꯤ ꯁꯦꯕꯥ ꯇꯧꯗꯨꯅ ꯄꯨꯟꯁꯤꯁꯤ ꯂꯦꯟꯖꯔꯒꯦ꯫" ꯇꯣꯝꯄꯣꯛꯅ, "ꯑꯩꯗꯤ ꯏꯃꯥꯒꯤ ꯑꯄꯥꯝꯕꯗꯣ ꯑꯩꯒꯤꯁꯨ ꯑꯄꯥꯝꯕꯅꯤ꯫ ꯅꯪꯅ ꯑꯩꯅ ꯌꯨꯝꯁꯤ ꯂꯩꯇ꯭ꯔꯤꯉꯩ ꯃꯇꯝꯗ ꯇꯧꯔꯝꯂꯤꯕ ꯑꯔꯣꯟꯕ ꯃꯌꯥꯝ ꯑꯗꯨꯅ ꯑꯩꯗꯤ ꯅꯪꯕꯨ ꯉꯥꯛꯄꯤꯕ ꯉꯝꯃꯣꯏ꯫" ꯑꯁꯤ ꯍꯥꯏꯔꯝꯂꯒ ꯁꯥꯎꯅ ꯆꯪꯈꯤꯔꯝꯃꯤ ꯇꯣꯝꯄꯣꯛ꯫ ꯇꯣꯝꯕꯤꯁꯅꯥ ꯀꯞꯂꯗꯨꯅ ꯃꯅꯦꯝꯒꯤ ꯃꯈꯣꯡ ꯀꯣꯜꯂꯗꯨꯅ ꯀꯞꯂꯒ ꯍꯥꯏꯖꯔꯛꯏ, "ꯏꯃꯥ, ꯅꯃꯧ ꯏꯃꯥꯒꯤ ꯅꯐꯝꯗ ꯌꯥꯝꯅ ꯂꯥꯟꯈ꯭ꯔꯦ꯫ ꯅꯃꯧꯒꯤ ꯉꯥꯛꯄꯤꯐꯝ ꯊꯣꯛꯇ꯭ꯔꯕ ꯏꯔꯥꯜ ꯑꯁꯦ ꯏꯃꯥꯅ ꯑꯃꯨꯛꯇ ꯉꯥꯛꯄꯤꯌꯨ꯫ ꯑꯩꯅ ꯃꯧ ꯑꯃ ꯑꯣꯏꯔꯒ ꯃꯧ ꯑꯃꯒꯤ ꯃꯊꯧ ꯇꯧꯈꯤꯗꯕ, ꯑꯍꯜ ꯑꯣꯏꯔꯕꯤ ꯏꯃꯥꯗ ꯉꯥꯡꯍꯩꯗꯕ ꯇꯧꯍꯩꯗꯕ ꯇꯧꯈꯤꯕ ꯃꯌꯥꯝ ꯑꯗꯣ ꯅꯃꯧꯕꯨ ꯋꯥꯈꯜ ꯊꯦꯟꯕꯤꯅꯤ ꯈꯟꯗꯨꯅ ꯑꯃꯨꯛꯇꯗꯤ ꯉꯥꯛꯄꯤꯌꯨꯅꯦ, ꯏꯃꯥ꯫ ꯃꯣꯏꯇꯥꯗꯁꯨ ꯑꯩꯅ ꯇꯧꯔꯨꯕ ꯐꯠꯇꯕ ꯃꯌꯥꯝ ꯑꯁꯤꯗ ꯁꯥꯎꯗꯨꯅ ꯆꯪꯈ꯭ꯔꯦ꯫ ꯅꯃꯧꯕꯨ ꯑꯃꯨꯛꯇ ꯏꯃꯥꯅ ꯉꯥꯛꯄꯤꯌꯨ꯫ ꯄꯤꯁꯛ ꯑꯗꯨꯛ ꯍꯥꯛꯅ ꯄꯨꯛꯆꯦꯜ ꯄꯤꯛꯄꯤ ꯅꯨꯄꯤ ꯅꯠꯇꯦ꯫ ꯃꯃꯧꯅ ꯐꯅ ꯐꯠꯇꯕ ꯊꯕꯛ ꯃꯌꯥꯝ ꯑꯃ ꯇꯧꯈ꯭ꯔꯕꯁꯨ ꯄꯨꯝꯅꯃꯛ ꯀꯥꯎꯊꯣꯛꯂꯗꯨꯅ ꯃꯇꯨꯡ ꯇꯧꯔꯅꯨ ꯍꯥꯏꯗꯨꯅ ꯍꯧꯒꯠꯄꯤꯔꯒ ꯍꯥꯏꯔꯛꯏ ꯃꯃꯧ ꯅꯨꯄꯤꯗ, "ꯌꯥꯔꯦ, ꯌꯥꯔꯦ, ꯀꯞꯂꯅꯨ꯫ ꯏꯃꯥ ꯌꯦꯡꯕ ꯅꯨꯡꯉꯥꯏꯇꯦ꯫ ꯀꯞꯃꯟꯗꯅ ꯅꯀꯣꯛꯀ ꯆꯤꯛꯄ ꯇꯥꯔꯦ꯫ ꯇꯣꯛꯂꯣ ꯇꯣꯝꯕꯤꯁꯅꯥ꯫ ꯁꯣꯏꯈ꯭ꯔꯕꯗꯤ ꯁꯣꯏꯈ꯭ꯔꯦ꯫ ꯃꯇꯨꯡ ꯑꯃꯨꯛ ꯍꯟꯅ ꯇꯧꯗ꯭ꯔꯒ ꯂꯣꯏꯔꯦ ꯏꯃꯧꯁꯤꯗꯤ꯫ ꯆꯪꯉꯣ, ꯆꯪꯉꯣ ꯏꯃꯨꯡꯗ, ꯅꯊꯧ ꯇꯧꯖꯔꯨꯔꯣ꯫ ꯇꯣꯝꯄꯣꯛꯅ ꯁꯥꯎꯗꯅꯕ ꯏꯃꯥ ꯍꯥꯏꯔꯒꯦ꯫" ꯑꯁꯨꯝꯅ ꯅꯨꯃꯤꯠ ꯑꯁꯤꯗꯒꯤ ꯇꯣꯝꯕꯤꯁꯅꯥ ꯍꯥꯟꯅꯒꯤ ꯃꯥꯒꯤ ꯍꯩꯅꯕꯤ ꯄꯨꯝꯕ ꯊꯥꯗꯣꯛ, ꯃꯅꯦꯝꯕꯨ ꯃꯥꯒꯤ ꯑꯄꯣꯛꯄꯤ ꯃꯃꯥꯒꯨꯝ ꯅꯨꯡꯁꯤꯅ ꯂꯨꯅ ꯇꯧꯖꯗꯨꯅ ꯅꯨꯡꯉꯥꯏꯅ ꯂꯩꯃꯤꯟꯅꯈꯤꯔꯝꯃꯤ꯫